ꯊꯥꯏꯅ ꯃꯇꯝ ꯑꯃꯗ ꯈꯨꯜ ꯑꯃꯈꯛꯇ ꯊꯣꯏꯅꯨ ꯀꯧꯕꯤ ꯆꯍꯤ 60 ꯍꯦꯜꯂꯕꯤ ꯃꯁꯨ ꯃꯃꯧ ꯐꯪꯂꯕꯤ ꯅꯨꯄꯤ ꯑꯃꯈꯛ ꯂꯩꯔꯝꯃꯤ꯫ ꯃꯍꯥꯛꯀꯤ ꯃꯄꯨꯔꯣꯏꯕ ꯐꯩꯖꯥꯎꯁꯨ ꯂꯩꯔꯤ꯫ ꯃꯈꯣꯏ ꯑꯅꯤ ꯑꯍꯜ ꯈꯔꯗꯤ ꯑꯣꯏꯁꯤꯜꯂꯛꯂꯤ꯫ ꯅꯨꯃꯤꯗꯥꯡ ꯋꯥꯏꯔꯝꯅꯤ꯫ ꯐꯩꯖꯥꯎ ꯁꯨꯃꯥꯡ ꯋꯥꯆꯦꯗꯨꯗ ꯃꯈꯨꯠ ꯑꯗꯨꯗ ꯊꯥꯡ ꯑꯃ ꯄꯥꯏꯗꯨꯅ ꯄꯩꯌꯥ ꯀꯟꯅ ꯁꯤꯔꯤ꯫ ꯊꯣꯏꯅꯨ ꯉꯥꯡꯁꯪ ꯉꯥꯡꯕ ꯐꯅꯦꯛ ꯑꯃ ꯁꯦꯠꯂꯤ꯫ ꯐꯨꯔꯤꯠꯇꯨꯅ ꯑꯇꯤꯌꯥ ꯃꯆꯨꯒꯤ ꯑꯃ ꯂꯤꯠꯂꯤ꯫ ꯃꯥꯒꯤ ꯂꯩꯔꯤꯕ ꯎꯄꯨꯗꯨ ꯐꯛꯇꯨꯅ ꯏꯟꯅꯕ ꯌꯥꯕ ꯐꯤ ꯑꯃꯈꯛ ꯃꯍꯥꯛꯅ ꯌꯦꯡꯂꯤ꯫ ꯑꯩꯕꯨ ꯀꯔꯝꯕ ꯐꯤ ꯏꯟꯁꯤꯒꯦ? ꯁꯤ ꯏꯟꯁꯤꯔꯥ? ꯐꯖꯗꯦ꯫ ꯁꯤꯁꯨ ꯃꯆꯨꯁꯦ ꯌꯥꯝꯅ ꯃꯛꯁꯤꯜꯂꯤꯅꯤ꯫ ꯈꯤꯇꯪ ꯃꯤꯠ ꯊꯛꯄꯒꯨꯝꯕ ꯑꯃ ꯏꯜꯂꯕꯗꯤ ꯌꯥꯗ꯭ꯔꯤꯕꯣ ꯁꯤꯗꯤ ꯀꯃꯥꯏ ꯇꯧꯅꯤ? ꯃꯄꯥꯗ ꯄ꯭ꯔꯞ ꯄ꯭ꯔꯞ ꯊꯣꯔꯛꯏ꯫ ꯃꯄꯨꯔꯣꯏꯕꯅ ꯂꯩꯔꯤꯕꯗꯨ ꯇꯝꯅ ꯆꯪꯁꯤꯟꯗꯨꯅ ꯐꯝꯊꯩ ꯑꯗꯨꯒ ꯍꯥꯏ, "ꯍꯣ ꯇꯥꯕꯤꯔꯤꯕ꯭ꯔꯣ? ꯑꯩ ꯋꯥ ꯑꯃꯇ ꯍꯥꯏꯒꯦ." ꯐꯩꯖꯥꯎ ꯄꯩꯌꯥ ꯁꯤꯅ ꯍꯥꯏꯔꯛꯏ, "ꯀꯔꯤ ꯋꯥꯅꯣ?" "ꯑꯩꯗꯣ ꯐꯤ ꯑꯃꯇꯪ ꯂꯩꯅꯤꯡꯕ꯫ ꯑꯩ ꯐꯤ ꯑꯃꯇꯪ ꯂꯩꯒꯦ, ꯁꯦꯜ ꯈꯤꯇ ꯄꯤꯌꯨ." ꯋꯥꯍꯩꯁꯤꯗ ꯐꯩꯖꯥꯎ ꯃꯥꯒꯤ ꯅꯨꯄꯤꯗ ꯃꯨꯟꯅ ꯌꯦꯡꯗꯨꯅ, "ꯀꯔꯤꯕ ꯍꯧꯖꯤꯛꯀꯤꯗꯣ? ꯀꯔꯤ ꯍꯥꯏꯕꯅꯣ?" "ꯍꯣ ꯐꯤ ꯑꯃꯇꯪ ꯂꯩꯒꯦ, ꯁꯦꯜ ꯄꯤꯌꯣ ꯍꯥꯏꯕ." ꯃꯥꯅ ꯄꯥꯏꯔꯤꯕ ꯊꯥꯡ ꯑꯗꯨ ꯍꯥꯏꯐꯦꯠ ꯊꯥꯡꯀꯠꯇꯨꯅ, "ꯑꯩ ꯍꯅꯨꯕꯤ, ꯑꯩꯅ ꯄꯥꯏꯔꯤꯕ ꯊꯥꯡ ꯑꯁꯤ ꯎꯕ꯭ꯔꯥ ꯅꯪ?" "ꯎꯏꯌꯦ, ꯀꯩꯗꯧꯔꯒꯦ?" "ꯁꯤ ꯀꯤꯗꯕ ꯇꯧꯒꯅꯨ ꯅꯪ." "ꯍꯦꯔꯥ ꯍꯅꯨꯕ, ꯅꯪꯒꯤꯗꯕꯗꯣ ꯈꯤꯇꯧꯔꯛꯑꯅꯨ꯫ ꯆꯠꯊꯣꯛꯎꯀꯣ, ꯑꯩ ꯊꯕꯛ ꯇꯧꯔꯤ, ꯉꯥꯛꯇ ꯇꯨꯃꯤꯟꯅ ꯂꯩꯒꯦ꯫ ꯑꯗꯣ ꯑꯩꯒꯤ ꯐꯤ ꯑꯃ ꯂꯩꯒꯦꯕ, ꯃꯆꯨꯒ ꯈꯔ ꯌꯥꯛꯄ ꯑꯃ, ꯏꯅꯤꯡꯉꯥꯏ ꯑꯃꯠꯇ ꯂꯩꯇ꯭ꯔꯦ ꯍꯥꯏꯕ." "ꯍꯅꯨꯕꯤ, ꯅꯪꯅ ꯍꯧꯖꯤꯛꯄꯨ ꯀꯗꯥꯏꯗ ꯆꯠꯄꯗ ꯏꯟꯒꯦ ꯍꯥꯏꯔꯤꯕꯅꯣ ꯐꯤ ꯑꯍꯟꯕꯗꯨꯕꯣ? ꯀꯩꯅꯣꯗ, ꯑꯩꯁꯤꯕꯨ ꯀꯌꯥꯝ ꯑꯍꯜ ꯑꯣꯏꯔꯕꯒꯦ? ꯃꯈꯣꯏ ꯄꯥꯕꯨꯡꯒꯤ ꯋꯥꯍꯩ ꯈꯨꯗꯤꯡꯒꯤ ꯍꯅꯨꯕꯤ ꯍꯅꯨꯕꯤ ꯍꯥꯏꯅ ꯍꯥꯏꯕ ꯋꯥꯍꯩꯗꯣ ꯈꯤꯠ ꯍꯥꯏꯕꯤꯒꯅꯨ꯫ ꯑꯩꯅꯦ ꯁꯨꯝ ꯁꯥꯎꯖꯔꯛꯆꯅꯤ." ꯃꯁꯤꯗ ꯐꯩꯖꯥꯎꯅ ꯍꯥꯏꯐꯦꯠ ꯅꯣꯛꯂꯗꯨꯅ, "ꯍꯅꯨꯔꯕ ꯅꯪꯅꯁꯨ ꯍꯅꯨꯕ ꯍꯥꯏꯅ ꯍꯥꯏꯕꯗ ꯁꯥꯎꯅꯤꯡꯂꯤꯕ? ꯅꯪꯁꯦ ꯅꯆꯥ ꯅꯃꯧ ꯂꯩꯔꯕ, ꯑꯗꯨꯗꯒꯤ ꯅꯁꯨꯁꯨ ꯐꯪꯂꯕꯅꯤꯅꯦ꯫ ꯑꯩꯁꯨ ꯈꯪꯉꯤꯅ, ꯑꯗꯨ ꯑꯣꯏꯔꯁꯨ ꯑꯩꯒꯤ ꯎꯟꯁꯥ ꯀꯥꯏꯁꯤꯗꯤꯅꯦ ꯂꯩꯁꯥꯕꯤ ꯃꯣꯏꯅ ꯀꯩꯗꯧꯖꯔꯨꯅꯤ?" ꯑꯁꯤ ꯍꯥꯏꯗꯨꯅ ꯑꯣꯏ ꯊꯪꯕ ꯃꯈꯨꯠꯇꯨ ꯁꯠ ꯇꯤꯡꯊꯣꯛꯇꯨꯅ ꯃꯈꯨꯠ ꯌꯦꯠꯇꯨꯅ ꯎꯟꯁꯥꯗꯨ ꯄꯥꯏꯗꯨꯅ ꯆꯤꯡꯈꯠꯂꯤ꯫ ꯐꯩꯖꯥꯎꯅ ꯃꯗꯨꯕꯨ ꯌꯦꯡꯗꯨꯅ, "ꯈꯨꯏꯔꯕ ꯃꯥꯒꯤ ꯎꯟꯁꯥꯁꯤ ꯁꯨꯃꯥꯡꯗꯒꯤꯅ ꯊꯣꯡꯒꯥꯜ ꯐꯥꯎꯕ ꯆꯤꯡꯊꯣꯛꯄ ꯌꯥꯔꯤꯅꯤ ꯅꯪꯕꯨ꯫ ꯃꯈꯣꯏ ꯄꯥꯕꯨꯡꯒꯤꯁꯦ ꯁꯨꯝ ꯑꯩꯉꯣꯟꯗ ꯈꯠꯅꯕ ꯍꯧꯕꯤꯔꯒ ꯂꯩꯔꯦ꯫ ꯋꯥ ꯌꯥꯝꯅ ꯉꯥꯡꯅꯔꯒ ꯀꯥꯟꯅꯗꯦ꯫ ꯁꯦꯜ ꯈꯔ ꯄꯤꯔꯛꯑꯣ, ꯑꯩ ꯍꯧꯖꯤꯛꯂ ꯍꯌꯦꯡꯂ ꯀꯩꯊꯦꯜꯗ ꯆꯠꯇꯨꯅ ꯂꯩꯔꯨꯒꯦꯕ." "ꯍꯅꯨꯕꯤ, ꯅꯪ ꯌꯥꯝ ꯆꯔꯥꯡꯅꯔꯛꯀꯅꯨꯀꯣ." "ꯑꯩ ꯀꯗꯥꯏꯗ ꯆꯔꯥꯡꯅꯈ꯭ꯔꯒꯦ?" "ꯍꯣ, ꯅꯪꯅ ꯍꯥꯏꯔꯤꯕ ꯋꯥꯗꯣ ꯆꯔꯥꯡꯅꯕ ꯀꯧꯏ꯫ ꯁꯦꯜ ꯄꯤꯌꯣ ꯍꯥꯏꯗꯨꯅ ꯍꯥꯏꯕꯁꯤꯕꯨ ꯅꯪꯉꯣꯟꯗ ꯍꯥꯏꯗꯅ ꯀꯅꯥꯗ ꯍꯥꯏꯔꯨꯆꯣ ꯍꯥꯏꯅꯣ? ꯍꯣ, ꯃꯃꯥꯡ ꯂꯩꯀꯥꯏꯒꯤ ꯊꯝꯕꯧꯗꯣ ꯃꯉꯣꯟꯗ ꯍꯥꯏꯔꯨꯆꯣ ꯆꯠꯂꯣ." "ꯍꯅꯨꯕꯥ, ꯅꯪ ꯌꯥꯝ ꯍꯧꯖꯔꯛꯀꯅꯨꯀꯣ꯫ ꯍꯧꯖꯤꯛꯅꯦ ꯑꯩꯅ ꯁꯥꯎꯔꯛꯇꯅꯅꯦ ꯇꯥ ꯊꯝꯕꯧꯗꯣ ꯀꯣꯛ ꯆꯦꯟꯈ꯭ꯔꯗꯤꯅꯦ ꯅꯪ ꯀꯞꯄꯒ ꯂꯩꯖꯍꯧꯖꯅꯤ." ꯃꯁꯤꯗ ꯐꯩꯖꯥꯎꯅ ꯃꯃꯤꯠ ꯑꯗꯨ ꯂꯪꯊꯣꯛꯇꯨꯅ, "ꯃꯇꯣꯏꯅꯔ ꯅꯪ, ꯄꯩꯌꯥꯁꯤꯅ ꯍꯦꯛ ꯀꯜꯂꯛꯄ ꯅꯪ꯫ ꯐꯈ꯭ꯔꯕꯅꯤꯗ ꯇꯥ ꯊꯝꯕꯧꯗꯣ, ꯂꯩꯁꯥꯔꯤꯉꯩ ꯃꯇꯝ ꯑꯗꯨꯗ ꯃꯥꯅ ꯁꯤꯗꯩꯁꯤꯗ ꯑꯩꯕꯨ ꯄꯥꯝꯃꯤ ꯅꯨꯡꯁꯤ ꯍꯥꯏꯗꯨꯅ ꯁꯅꯥꯒꯤ ꯂꯤꯛꯀꯥꯗꯣ ꯁꯥꯔꯛꯈ꯭ꯔꯤꯕ ꯄꯣꯠꯅꯤꯗ꯫ ꯍꯩ ꯍꯅꯨꯕꯤ, ꯅꯨꯡꯕꯨ ꯅꯨꯡꯁꯤꯅꯦ ꯃꯇꯝꯗꯣ ꯌꯥꯎꯁꯪ ꯊꯥꯅꯒ ꯂꯥꯛꯄꯗ ꯃꯥꯒ ꯑꯩꯒ ꯈꯨꯠꯀ ꯄꯥꯏꯅꯗꯨꯅ ꯌꯥꯎꯁꯪ ꯊꯥꯕꯜꯒꯥꯏꯗꯣ ꯆꯣꯡꯃꯤꯟꯅꯈꯤꯕꯗꯣ." ꯐꯩꯖꯥꯎ ꯃꯥꯒꯤ ꯅꯨꯄꯤꯅ ꯍꯥꯏꯔꯤꯕ ꯋꯥꯐꯝ ꯑꯗꯨ ꯇꯥꯕ ꯉꯝꯗ꯭ꯔꯗꯨꯅ, "ꯃꯁꯤ ꯄꯩꯌꯥꯁꯤꯅ ꯍꯦꯛꯇ ꯀꯜꯂꯒꯤꯗ ꯃꯁꯤ." ꯐꯝꯅ ꯄꯩꯌꯥꯗꯣ ꯄꯥꯏꯗꯨꯅ ꯃꯈꯨꯠꯅ ꯂꯥꯝꯗꯨꯅ ꯃꯥꯒꯤ ꯅꯨꯄꯤꯗ ꯀꯜꯂꯤ꯫ ꯃꯁꯤꯗ ꯊꯣꯏꯅꯨꯅ, "ꯑꯣꯏꯃꯥ, ꯃꯤ ꯍꯥꯠꯂꯦ." "ꯑꯦ, ꯀꯩꯅꯣꯝꯅꯤꯅ ꯅꯪꯗꯤ ꯍꯅꯨꯕꯤ, ꯄꯩꯌꯥꯁꯤꯅ ꯍꯦꯛꯇ ꯀꯜꯂꯦ ꯍꯥꯏꯋꯥꯅꯤ꯫ ꯅꯪ ꯑꯩꯒꯤ ꯃꯤꯠꯃꯥꯡꯗ ꯀꯨꯏꯅ ꯂꯩꯔꯅꯨ, ꯌꯥꯝ ꯊꯨꯅ ꯏꯃꯨꯡꯗ ꯆꯪꯍꯧꯔꯣ꯫ ꯍꯣ, ꯁꯦꯜ ꯄꯤꯌꯣ, ꯁꯦꯜꯗꯣ ꯁꯠ ꯄꯤꯔꯛꯑꯣ, ꯑꯩ ꯆꯠꯈ꯭ꯔꯒꯦ꯫ ꯋꯥꯁꯦ ꯁꯨꯝ ꯁꯥꯡꯊꯔꯛꯅꯕ ꯅꯪꯅ ꯁꯤꯟꯕ ꯅꯠꯇ꯭ꯔꯣ?" "ꯂꯩꯇꯦ, ꯏꯊꯨꯟꯗ ꯁꯤꯀꯤ ꯑꯃ ꯐꯥꯎ ꯍꯦꯛ ꯅꯞꯇ꯭ꯔꯦꯀꯣ꯫ ꯑꯩꯅꯕꯨ ꯍꯪꯉꯨꯔꯕꯗꯤ ꯂꯩꯇꯦ ꯉꯥꯛꯇꯅꯤ꯫ ꯍꯩ, ꯂꯩꯇꯦꯕꯨ ꯂꯩꯇꯦ ꯍꯥꯏꯕꯅꯤꯅꯦ, ꯆꯪꯈ꯭ꯔꯨ ꯆꯠꯂꯣ." ꯊꯣꯏꯅꯨ ꯃꯃꯥꯏꯗ ꯁꯨꯛꯇꯣꯛꯂꯝꯗꯨꯅ ꯏꯃꯨꯡꯗ ꯆꯪꯈꯤ꯫ ꯑꯃꯨꯛ ꯈꯜꯂꯤ, "ꯅꯨꯃꯤꯗꯥꯡ ꯋꯥꯏꯔꯝ ꯃꯇꯝ ꯈꯨꯗꯤꯡꯒꯤ ꯑꯩꯅ ꯂꯩꯀꯥꯏꯗ ꯀꯣꯏꯕ ꯆꯠꯄꯅꯤ꯫ ꯑꯩꯒꯤ ꯍꯤꯒꯣꯛ ꯃꯆꯨꯒꯤ ꯐꯤꯗꯨꯗꯤ ꯉꯔꯥꯡꯁꯨ ꯏꯜꯂꯤ꯫ ꯅꯨꯡꯇꯤꯒꯤ ꯏꯟꯕꯗꯤ ꯃꯤꯅ ꯎꯔꯒ ꯌꯥꯝꯅ ꯂꯩꯖꯗꯕ ꯃꯥꯟꯈ꯭ꯔꯅꯤ ꯍꯥꯏꯗꯨꯅ ꯇꯧꯕꯅꯤꯅꯦ ꯑꯩꯕꯨ." ꯃꯥꯒꯤ ꯎꯄꯨꯗꯨ ꯐꯥꯛꯇꯨꯅ ꯑꯃꯨꯛ ꯌꯦꯡꯉꯤ꯫ "ꯑꯁ, ꯏꯅꯤꯡꯕ ꯑꯃꯠꯇ ꯌꯥꯎꯗꯦꯗ ꯇꯧꯔꯤꯁꯤꯕꯣ꯫ ꯑꯩꯕꯨ ꯏꯃꯧ ꯅꯨꯄꯤꯒꯤ ꯐꯖꯕ ꯐꯤ ꯐꯅꯦꯛ ꯌꯥꯝꯅ ꯂꯩꯒꯨꯝ ꯇꯧꯕꯅꯤ, ꯃꯉꯣꯟꯗꯒꯤ ꯍꯦꯛꯇ ꯂꯧꯔꯨꯔꯒꯦꯗ ꯑꯩ." ꯑꯁꯨꯝꯅ ꯈꯜꯂꯗꯨꯅ ꯊꯣꯏꯅꯨ ꯃꯅꯤꯡꯂꯣꯝꯗ ꯊꯣꯛꯏ꯫
ꯃꯅꯤꯡꯗ ꯊꯕꯛ ꯇꯧꯔꯤꯕ ꯃꯥꯒꯤ ꯃꯃꯧ ꯅꯨꯄꯤꯕꯨ ꯌꯦꯡꯗꯨꯅ ꯍꯥꯏ, ꯍꯩ, ꯂꯥꯡꯂꯦꯟ, ꯏꯃꯥꯕꯨ ꯅꯪꯉꯣꯟꯗꯒꯤ ꯐꯤ ꯑꯃꯇ ꯏꯟꯒꯦꯅꯦꯍꯦ, ꯑꯁ꯭ꯋꯥꯏ ꯐꯥꯎꯗ ꯆꯠꯂꯨꯒꯦ ꯇꯧꯕꯅꯤ꯫ ꯂꯥꯡꯂꯦꯟꯅ ꯈꯨꯝꯂꯛꯏ, ꯏꯃꯥ, ꯑꯩꯒꯤ ꯎꯄꯨꯗꯒꯤ ꯏꯃꯥꯅ ꯑꯄꯥꯝꯕ ꯑꯃ ꯂꯧꯊꯣꯔꯒ ꯑꯗꯨꯝ ꯏꯟꯕꯤꯔꯣ꯫ ꯋꯥꯍꯩ ꯑꯁꯤꯗ ꯍꯔꯥꯎꯔꯗꯨꯅ, ꯍꯣꯏ ꯍꯣꯏ ꯍꯣꯏ, ꯏꯃꯧꯇꯅꯤ꯫ ꯅꯣꯛꯐꯦꯠ ꯇꯧꯅ ꯑꯃꯨꯛ ꯆꯪꯂꯛꯏ꯫ ꯃꯃꯧ ꯅꯨꯄꯤꯒꯤ ꯀꯥꯗ ꯆꯪꯗꯨꯅ ꯂꯩꯔꯤꯕ ꯃꯃꯧ ꯅꯨꯄꯤꯒꯤ ꯎꯄꯨ ꯑꯗꯨ ꯍꯥꯡꯗꯣꯛꯏ꯫ ꯃꯈꯣꯏ ꯃꯧ ꯅꯍꯥꯒꯤꯗꯤ ꯐꯖ ꯐꯖꯕ ꯐꯤ ꯐꯅꯦꯛ ꯃꯆꯨ ꯑꯌꯥꯛꯄꯒ ꯌꯥꯝꯅ ꯂꯩꯕꯅꯦꯕ꯫ ꯌꯥꯎꯔꯤꯕ ꯐꯤ ꯐꯅꯦꯛꯇꯨ ꯐꯥꯛꯇꯨꯅ ꯌꯦꯡꯏ꯫ ꯁꯪꯇ꯭ꯔꯤꯛ ꯁꯪꯕ ꯐꯤ ꯑꯃ ꯌꯥꯎꯔꯤꯕꯗꯨ ꯍꯦꯛ ꯎꯔꯗꯨꯅ ꯆꯤꯡꯊꯣꯛꯏ꯫ ꯃꯗꯨꯕꯨ ꯌꯦꯡꯗꯨꯅ ꯍꯥꯏꯖꯩ, ꯑꯣꯟꯊꯣꯛꯅ ꯐꯖꯈ꯭ꯔꯦꯗ ꯃꯁꯤꯃꯗꯤ, ꯐꯅ ꯐꯖꯩꯕꯣ, ꯁꯪꯇ꯭ꯔꯤꯛꯀ ꯁꯪꯂꯗꯅ, ꯑꯩ ꯁꯤ ꯑꯣꯏꯅ ꯍꯦꯛꯇ ꯏꯜꯂꯒꯦꯗ꯫ ꯑꯃꯨꯛꯁꯨ ꯎꯄꯨꯗꯨꯗ ꯌꯦꯡꯏ꯫ ꯑꯦ, ꯁꯤꯗ ꯌꯥꯎꯔꯤꯕ ꯍꯪꯒꯥꯝ ꯃꯄꯥꯜꯒꯤ ꯐꯅꯦꯛꯁꯤꯁꯨ ꯌꯥꯝꯅ ꯐꯖꯩꯅꯦꯍꯦ꯫ ꯃꯗꯨꯃꯁꯨ ꯆꯤꯡꯊꯣꯔꯛꯏ꯫ ꯊꯥꯏꯅ ꯑꯩꯅ ꯌꯨꯝ ꯑꯁꯤꯗ ꯂꯥꯛꯄ ꯀꯥꯟꯗ ꯁꯤꯒꯨꯝꯕ ꯍꯪꯒꯥꯝ ꯃꯄꯥꯜꯒꯤ ꯐꯤ ꯐꯅꯦꯛꯀꯥꯁꯦ ꯁꯦꯠꯈꯤꯕꯅꯤꯀꯣ꯫ ꯃꯇꯝꯗꯣ ꯐꯅꯕꯨ ꯅꯨꯡꯁꯤꯅꯤ, ꯑꯩꯅꯒ ꯑꯌꯨꯛ ꯉꯟꯇꯥꯅ ꯍꯧꯒꯠꯇꯅ ꯂꯥꯏꯒ ꯈꯨꯔꯨꯝꯈꯤꯕ꯫ ꯑꯣꯟꯊꯣꯔꯛꯄꯗ ꯃꯈꯣꯏ ꯄꯥꯕꯨꯡꯅ ꯂꯦꯞꯇꯨꯅ ꯌꯦꯡꯗꯨꯅꯒ ꯂꯩꯔꯝꯕꯅꯤꯀꯣ꯫ ꯐꯤꯗꯨꯒ ꯐꯅꯦꯛꯇꯨꯒ ꯄꯥꯏꯗꯨꯅ ꯃꯥꯒꯤ ꯀꯥꯗ ꯆꯪꯏ꯫ ꯐꯅꯦꯛ ꯑꯗꯨꯃ ꯃꯐꯝ ꯆꯥꯅ ꯊꯅꯝꯃꯤ꯫ ꯑꯗꯨꯒ ꯐꯤ ꯑꯗꯨꯅ ꯏꯟꯁꯤꯟꯗꯨꯅ ꯃꯍꯥꯛ ꯃꯄꯥꯟꯗ ꯊꯣꯔꯛꯂꯤ꯫ ꯃꯄꯥꯜꯒꯤ ꯎꯈꯣꯡꯇꯦꯟꯗ ꯊꯦꯠꯂꯤꯕ ꯃꯤꯡꯁꯦꯜ ꯑꯗꯨꯗ ꯃꯍꯥꯛ ꯆꯦꯞꯊꯗꯨꯅ ꯌꯦꯡꯏ꯫ ꯃꯥꯒꯤ ꯃꯇꯧꯗꯨꯗ ꯐꯩꯖꯥꯎꯅ ꯌꯦꯡꯗꯨꯅ, ꯍꯩ, ꯐꯤ ꯐꯅꯦꯛꯀ ꯌꯥꯝ ꯅꯥꯟꯅ ꯁꯦꯠꯂꯤꯗꯨꯅ ꯀꯗꯥꯏꯗ ꯑꯃꯨꯛ ꯆꯠꯇꯧꯔꯤꯕꯅꯣ? ꯍꯣ, ꯀꯣꯏꯔꯨꯒꯦ꯫ ꯑꯦ, ꯅꯪꯗꯤ ꯀꯗꯥꯏꯗ ꯀꯣꯏꯕ? ꯀꯗꯥꯏꯗ ꯍꯥꯏꯕꯕꯨ ꯀꯔꯤꯅꯣ? ꯀꯣꯏꯐꯝꯒꯤ ꯀꯣꯏꯐꯝ ꯉꯥꯛꯇꯅꯤ꯫ ꯍꯩ, ꯆꯠꯈꯤꯕ ꯌꯥꯔꯣꯏꯀꯣ ꯅꯪ꯫ ꯏꯁ, ꯀꯩꯅꯦꯒꯦ? ꯐꯤ ꯐꯅꯦꯛꯀ ꯅꯥꯟꯅ ꯁꯦꯠꯄ ꯂꯣꯏꯔꯕ ꯑꯩꯁꯦ? ꯍꯩ, ꯂꯣꯏꯒꯦꯔꯥ ꯂꯣꯏꯔꯣꯏꯔꯥ, ꯆꯠꯄ ꯌꯥꯔꯣꯏ ꯍꯥꯏꯔꯤꯁꯤꯅꯤ꯫ ꯍꯣ, ꯉꯥꯏꯍꯥꯛꯁꯨ ꯀꯣꯏꯊꯣꯛꯄ ꯐꯩ ꯍꯥꯏꯗꯨꯅ ꯆꯠꯄꯅꯤ ꯀꯩꯅꯣ? ꯅꯨꯄꯥ ꯑꯩꯅ ꯆꯠꯀꯗ꯭ꯔꯥ ꯍꯥꯏꯔꯒ ꯅꯨꯄꯤ ꯅꯪꯅ, ꯑꯩ ꯍꯅꯨꯕꯤ, ꯅꯪ ꯁꯣꯏꯔꯣꯏꯀꯣ? ꯍꯥꯏꯌꯨ, ꯅꯪꯅ ꯆꯠꯂꯒ ꯀꯔꯤ ꯀꯥꯟꯅꯗꯣꯏꯕ? ꯍꯣ ꯏꯕꯨꯡꯉꯣ, ꯄꯌꯥ ꯁꯤꯔꯤꯗꯣ ꯑꯗꯨꯝ ꯁꯤꯔꯒ ꯂꯩꯕꯤꯌꯨ, ꯑꯩꯉꯣꯟꯗꯒꯅꯦ ꯌꯥꯝ ꯌꯦꯡꯁꯤꯟꯕꯤꯔꯛꯀꯅꯨ꯫ ꯍꯅꯨꯕꯤ, ꯅꯪꯅ ꯏꯔꯥꯡ ꯇꯧꯗꯨꯅ ꯂꯩꯔꯒ ꯑꯩꯅ ꯀꯃꯥꯏꯅ ꯌꯦꯡꯁꯤꯜꯂꯣꯏꯗꯣꯏꯅꯣ? ꯑꯩꯅ ꯀꯗꯥꯏꯗ ꯏꯔꯥꯡ ꯇꯧꯔꯒꯦ ꯍꯥꯏꯌꯨꯅꯦ, ꯑꯃꯨꯛꯇ ꯍꯥꯏꯌꯨꯅꯦ, ꯀꯗꯥꯏꯗ ꯑꯩꯅ ꯏꯔꯥꯡ ꯇꯧꯔꯒꯦꯕ? ꯑꯦ, ꯃꯁꯤ ꯉꯁꯤꯅꯦ ꯅꯪ ꯑꯩꯅ ꯁꯥꯎꯅꯤꯡꯉꯛꯇꯅꯀꯣ꯫ ꯊꯣꯏꯅꯨ ꯁꯨꯃꯥꯡꯗ ꯆꯠꯀꯨꯝꯊꯩ꯫ ꯃꯄꯨꯔꯣꯏꯕꯕꯨ ꯌꯦꯡꯗꯨꯅ ꯃꯈꯣꯜ ꯑꯗꯨ ꯈꯔ ꯇꯞꯊꯅ, ꯍꯣ ꯄꯥꯈꯠ ꯆꯥꯎꯕ ꯏꯕꯨꯡꯉꯣ, ꯑꯩꯁꯦ ꯀꯅꯥꯝꯇꯒꯤ ꯑꯣꯏꯕ ꯌꯥꯔꯔꯣꯏꯌꯦ ꯈꯪꯉꯕ꯭ꯔꯥ? ꯑꯁꯨꯛ ꯌꯥꯝꯅ ꯈꯝꯕꯜ ꯆꯥꯎꯕ ꯍꯅꯨꯕꯁꯤꯕꯨ ꯀꯔꯤꯅꯣꯕ? ꯑꯁꯤ ꯍꯥꯏꯗꯨꯅ ꯃꯃꯥꯏ ꯑꯣꯟꯊꯣꯛꯇꯨꯅ ꯊꯣꯛꯈꯤ꯫ ꯐꯩꯖꯥꯎꯅ ꯂꯥꯎꯏ, ꯍꯩ, ꯆꯠꯈꯤꯅꯣ ꯍꯥꯏꯕꯅꯤꯅꯦ ꯅꯪꯕꯣ꯫ ꯑꯦ, ꯁꯨꯝ ꯆꯠꯈꯤꯅꯦ ꯃꯁꯦ, ꯃꯁꯤ ꯃꯤꯅ ꯀꯧꯔꯤꯕ ꯀꯥꯏꯁꯦ ꯇꯥꯁꯤꯟꯅꯗꯕꯤꯗꯒ ꯆꯠꯂꯤꯅꯦ ꯃꯁꯦ꯫ ꯑꯁꯤ ꯍꯥꯏꯗꯨꯅ ꯃꯈꯥꯗ ꯇꯥꯕ ꯂꯩꯇꯨꯝ ꯃꯆꯥ ꯑꯃ ꯈꯨꯟꯗꯨꯅ ꯃꯥꯒꯤ ꯅꯨꯄꯤꯗ ꯄꯣꯞ ꯄꯣꯞ ꯊꯣꯝꯃꯤ꯫ ꯊꯣꯏꯅꯨꯅ, ꯍꯤꯡꯆꯥꯕꯧ, ꯑꯩꯕꯨ ꯍꯥꯠꯂꯒꯦ ꯍꯥꯏꯔꯤꯔꯣ? ꯅꯪ ꯆꯠꯈꯤꯕ ꯌꯥꯔꯣꯏ ꯍꯥꯏꯕꯅꯤꯅꯦ꯫ ꯆꯠꯂꯗꯤ ꯆꯠꯂꯦ, ꯈꯪꯒꯅꯤꯕ, ꯏꯔꯥꯡ ꯇꯧꯔꯨꯒꯦ꯫ ꯊꯣꯏꯅꯨ ꯈꯣꯡꯂꯩ ꯊꯨꯅ ꯊꯣꯛꯈ꯭ꯔꯦ꯫ ꯐꯩꯖꯥꯎꯅ ꯍꯥꯏꯖꯍꯧꯏ, ꯀꯔꯝꯅ ꯉꯥꯡꯅꯒꯅꯤ ꯃꯁꯤꯕꯣ? ꯍꯅꯨꯔꯕ ꯃꯥꯅꯁꯨ ꯇꯒꯠ ꯇꯒꯠ ꯇꯦꯛꯄꯤ ꯂꯩꯁꯥꯕꯤꯗꯧꯅꯒ ꯀꯦꯔꯗꯅ, ꯐꯤ ꯐꯅꯦꯛ ꯑꯍꯟꯕ ꯐꯖꯕꯒ ꯁꯦꯠꯂꯗꯅ, ꯉꯁꯤꯅꯦꯀꯣ ꯑꯩꯅ ꯁꯥꯎꯔꯛꯇꯅ ꯃꯅꯝ ꯑꯁꯤ ꯇꯠꯄ ꯃꯈꯩ ꯐꯨꯅꯤꯀꯣ꯫ ꯊꯣꯏꯅꯨ ꯃꯃꯥꯡꯂꯣꯝꯗ ꯍꯥꯏꯒꯠꯇꯨꯅ ꯃꯍꯥꯛ ꯆꯠꯂꯤ꯫ ꯂꯝꯕꯤꯗ ꯃꯁꯛ ꯃꯇꯧ ꯐꯖꯕ ꯅꯨꯄꯥ ꯑꯃ ꯍꯦꯛ ꯊꯦꯡꯅꯩ꯫ ꯀꯩꯅꯣ, ꯑꯁꯤꯗ ꯆꯠꯂꯤꯕ ꯅꯨꯄꯥ ꯑꯁꯤꯅ ꯃꯁꯛꯀ ꯑꯁꯨꯛ ꯌꯥꯝꯅ ꯐꯖꯔꯤꯕꯁꯤꯕꯣ? ꯑꯩꯁꯨ ꯀꯔꯤꯁꯨ ꯊꯤꯗꯦꯗ, ꯑꯩꯕꯨ ꯍꯦꯛꯇ ꯀꯧꯁꯤꯜꯂꯁꯤꯔꯅꯦ? ꯍꯣꯏꯗ, ꯀꯧꯁꯤꯜꯂꯒꯦ, ꯑꯩ ꯏꯀꯥꯏꯕ ꯌꯥꯗꯦ꯫ ꯑꯁꯤ ꯈꯟꯗꯨꯅ ꯅꯨꯄꯥꯗꯨꯗ ꯍꯦꯛ ꯀꯧꯁꯤꯜꯂꯤ꯫ ꯏꯕꯨꯡꯉꯣ, ꯅꯪꯕꯨ ꯀꯔꯤ ꯃꯤꯡ ꯀꯧꯕꯒꯦ? ꯑꯩꯕꯨꯔꯥ? ꯍꯣꯏꯅꯦ, ꯅꯪꯕꯨꯅꯤꯅꯦ꯫ ꯄꯤꯕꯥ ꯀꯧꯏ꯫ ꯄꯤꯕꯥ ꯍꯥꯏꯕ? ꯏꯕꯨꯡꯉꯣꯗꯤ ꯃꯁꯛꯅ ꯃꯁꯛ ꯐꯖꯔꯤꯕ, ꯑꯩꯁꯨ ꯊꯣꯏꯅ ꯍꯦꯟꯅꯗꯤ ꯂꯤꯗ꯭ꯔꯤꯕꯅꯤꯗ꯫ ꯀꯩꯕꯣ? ꯅꯠꯇꯦ, ꯅꯪꯕꯨ ꯅꯪꯒꯤ ꯈꯪꯅ ꯆꯥꯟꯅꯕ ꯅꯨꯡꯁꯤꯅꯕ ꯅꯨꯄꯤꯒ ꯂꯩꯖ ꯂꯥꯛꯆꯕ꯭ꯔꯣ? ꯂꯩꯖꯗꯦ꯫ ꯍꯩꯃꯥ, ꯅꯁꯛ ꯑꯗꯨꯛ ꯌꯥꯝ ꯐꯖꯔꯒ ꯀꯔꯤꯒꯤꯅꯣ ꯈꯪꯅꯕ ꯅꯨꯄꯤ ꯂꯩꯇ꯭ꯔꯤꯗꯨꯕꯣ? ꯑꯕꯣ, ꯑꯩ ꯆꯠꯂꯒꯦ꯫ ꯑꯕꯣꯛ ꯍꯥꯏꯕ? ꯑꯩꯕꯨ ꯀꯌꯥꯝ ꯌꯥꯝꯅ ꯑꯍꯜ ꯑꯣꯏꯅ ꯎꯔꯒꯦꯅꯦ ꯅꯪꯕꯣ? ꯑꯕꯣꯛꯁꯤꯗꯤ ꯃꯇꯥ ꯑꯃꯅꯤꯅꯦ, ꯑꯩ ꯆꯠꯂꯒꯦ꯫ ꯉꯥꯏꯈꯣ, ꯀꯩꯗꯧꯔꯒꯦ ꯅꯨꯄꯥ ꯃꯆꯥ ꯅꯪꯕꯣ? ꯑꯣꯟꯊꯣꯛꯅ ꯍꯥꯊꯨꯃꯟꯈ꯭ꯔꯦꯗ, ꯁꯨꯝ ꯋꯥꯔꯤ ꯑꯃ ꯁꯥꯁꯦ ꯍꯥꯏꯗꯨꯅ ꯇꯧꯕꯅꯤ꯫ ꯍꯣ ꯑꯕꯣꯛ, ꯑꯩꯁꯦ ꯅꯁꯨꯅꯤ,
ꯆꯠꯂꯦ ꯉꯥꯎꯕ ꯉꯥꯎꯕ꯭ꯔꯥ ꯀꯩꯅꯣ ꯆꯠꯂꯦ ꯑꯩ ꯄꯤꯕꯥꯗꯨ ꯊꯨꯅ ꯌꯥꯡꯅ ꯆꯠꯈꯤꯔꯝꯃꯤ ꯊꯣꯏꯅꯨꯅ ꯍꯥꯏꯖꯍꯧꯏ ꯏꯔꯥꯡ ꯃꯆꯥ ꯑꯃ ꯇꯧꯁꯤꯟꯒꯦ ꯇꯧꯕꯅꯤ ꯌꯥꯗꯦꯅꯦ ꯁꯦ ꯅꯠꯇꯦ ꯑꯩ ꯑꯁꯤꯕꯨ ꯀꯌꯥꯝ ꯌꯥꯝꯅ ꯑꯍꯜ ꯑꯣꯏꯅ ꯎꯔꯕ ꯖꯥꯠꯅꯣ ꯃꯈꯣꯏꯅ ꯏꯁꯥ ꯏꯊꯟꯇ ꯃꯤꯡꯁꯦꯜꯗ ꯌꯦꯡꯖꯕꯗꯗꯤ ꯀꯩꯁꯨ ꯊꯣꯏꯅ ꯑꯍꯜ ꯑꯣꯏꯈꯤꯗꯦꯗ ꯊꯣꯏꯅꯨ ꯃꯃꯥꯏꯗꯣ ꯂꯩꯊꯣꯛꯇꯨꯅ ꯑꯃꯨꯛ ꯆꯠꯂꯤ ꯃꯃꯥꯡ ꯂꯩꯀꯥꯏꯗ ꯁꯪ ꯑꯃ ꯂꯩ ꯁꯪ ꯑꯁꯤꯗ ꯑꯃꯨꯕꯤ ꯀꯧꯕꯤ ꯅꯨꯄꯤ ꯑꯃꯅ ꯁꯤꯡꯖꯨ ꯌꯣꯜꯂꯤ ꯉꯁꯤꯗꯤ ꯃꯥꯒꯤ ꯄꯣꯠꯐꯝ ꯑꯁꯤ ꯃꯤ ꯀꯌꯥ ꯆꯪꯗꯦ ꯃꯁꯤꯗ ꯃꯊꯟꯇ ꯍꯥꯏꯖꯩ ꯀꯩꯅꯣꯗ ꯉꯁꯤꯒꯤ ꯅꯨꯃꯤꯠꯁꯤꯕꯣ ꯃꯤ ꯀꯌꯥ ꯆꯪꯂꯛꯇ꯭ꯔꯤꯕꯁꯤꯕꯣ ꯅꯍꯥꯟꯈꯩꯗꯤ ꯑꯃꯨꯛ ꯇꯣꯏꯕ ꯄꯥꯈꯪ ꯂꯩꯁꯥꯕꯤꯁꯤꯡ ꯑꯁꯤꯅ ꯁꯪꯒꯨꯅꯤ ꯂꯥꯛꯂꯤꯕ ꯃꯐꯝ ꯑꯁꯦ ꯄꯤꯛ ꯍꯦꯛ ꯊꯟꯕꯅꯤ ꯑꯗꯨꯒ ꯉꯁꯤꯅ ꯀꯔꯤꯅꯣ ꯍꯥꯏꯕꯅꯤ ꯑꯩꯕꯨ ꯃꯔꯣꯏ ꯃꯔꯥꯡ ꯀꯥꯏꯁꯦ ꯉꯔꯥꯡꯒꯤꯅꯤ ꯄꯨꯝꯗꯨꯅ ꯂꯣꯏꯅ ꯃꯥꯡꯕ ꯇꯥꯔꯤꯅꯦ ꯇꯧꯔꯤꯁꯤꯕꯣ ꯀꯃꯥꯏꯅ ꯇꯧꯅꯤ ꯑꯩꯗꯤ ꯂꯝꯕꯤ ꯁꯣꯔꯣꯛꯇ ꯃꯤ ꯂꯥꯛꯄ꯭ꯔꯥ ꯍꯥꯏꯅ ꯌꯦꯡꯂꯤ ꯑꯃꯕꯨ ꯂꯥꯛꯂꯕꯗꯤ ꯍꯦꯛꯇ ꯀꯧꯁꯤꯜꯂꯒꯦ ꯍꯥꯏꯅ ꯈꯜꯂꯤ ꯂꯝꯕꯤꯗꯅꯤ ꯊꯝꯕꯧ ꯃꯥꯁꯨ ꯃꯈꯥ ꯐꯪꯅ ꯍꯥꯏꯊꯔꯛꯂꯦ ꯊꯣꯏꯅꯨꯅ ꯑꯋꯥꯡ ꯄꯥꯡꯅ ꯍꯦꯛ ꯆꯠꯂꯤ ꯃꯇꯝ ꯀꯨꯏꯔꯕꯒꯤ ꯃꯇꯨꯡꯗ ꯉꯁꯤꯗꯤ ꯃꯈꯣꯏ ꯑꯅꯤ ꯏꯈꯪ ꯈꯪꯍꯧꯗꯅ ꯂꯝꯕꯤ ꯑꯗꯨꯗ ꯋꯥꯡꯃ ꯍꯦꯛ ꯊꯦꯡꯅꯩ ꯁꯛꯀ ꯍꯦꯛ ꯎꯟꯅꯕꯒ ꯃꯈꯣꯏ ꯑꯅꯤ ꯃꯃꯤꯠ ꯑꯅꯤꯗꯨ ꯀꯨꯞꯇꯕ ꯃꯈꯩ ꯌꯦꯡꯗꯨꯅ ꯂꯩꯅꯩ ꯊꯝꯕꯧꯅ ꯇꯞꯅ ꯊꯣꯏꯅꯨ ꯅꯪꯕꯨ ꯅꯨꯡꯉꯥꯏꯔꯤꯕ꯭ꯔꯣ ꯊꯣꯏꯅꯨꯅꯁꯨ ꯇꯞꯅ ꯇꯥ ꯊꯝꯕꯧ ꯅꯨꯡꯉꯥꯏꯔꯤꯌꯦ ꯅꯪꯗꯤ ꯑꯩꯁꯨ ꯅꯨꯡꯉꯥꯏꯔꯤ ꯍꯥꯏꯕ ꯇꯥꯕꯅꯤꯅꯦ ꯈꯨꯜ ꯑꯃꯗ ꯄꯨꯟꯅ ꯂꯩꯃꯤꯟꯅꯔꯕꯁꯨ ꯊꯦꯡꯅꯈꯤꯗꯕ ꯀꯨꯏꯔꯦꯅꯦꯀꯣ ꯀꯨꯏꯔꯦ ꯇꯥ ꯊꯝꯕꯧꯒꯤ ꯃꯁꯛ ꯎꯈꯤꯗꯕ ꯀꯨꯏꯔꯦ ꯊꯣꯏꯅꯨ ꯉꯁꯤꯗꯤ ꯏꯈꯪ ꯈꯪꯍꯧꯗꯅ ꯅꯪꯒꯤ ꯅꯁꯛ ꯑꯃꯨꯛ ꯎꯕꯁꯦ ꯑꯩꯒꯤ ꯄꯨꯛꯅꯤꯡꯁꯦ ꯌꯥꯝꯅ ꯅꯨꯡꯁꯤ ꯇꯥ ꯊꯝꯕꯧ ꯑꯩꯁꯨ ꯑꯩꯒꯤ ꯄꯨꯛꯅꯤꯡꯁꯦ ꯅꯪꯕꯨ ꯀꯗꯣꯝ ꯆꯠꯂꯤꯕꯅꯣ ꯁꯨꯝ ꯉꯁꯤ ꯃꯇꯝ ꯀꯨꯏꯔꯕꯒꯤ ꯃꯇꯨꯡꯗ ꯊꯦꯡꯅꯕꯅꯤꯅ ꯁꯤꯡꯖꯨ ꯆꯥꯈꯤꯁꯦ ꯏꯆꯦ ꯑꯃꯨꯕꯤꯗꯣ ꯅꯤꯡꯁꯤꯡꯂꯤꯗꯅ ꯃꯥꯒꯤ ꯁꯤꯡꯖꯨ ꯌꯣꯟꯐꯝꯗ ꯆꯪꯂꯨꯁꯤ ꯍꯣꯏ ꯇꯥ ꯊꯝꯕꯧ ꯃꯈꯣꯏ ꯑꯅꯤꯗꯨ ꯁꯤꯡꯖꯨ ꯌꯣꯟꯕꯤ ꯑꯃꯨꯕꯤꯒꯤ ꯄꯣꯠꯐꯝ ꯇꯝꯅ ꯆꯠꯂꯤ ꯑꯃꯨꯕꯤꯅ ꯃꯈꯣꯏ ꯑꯅꯤꯕꯨ ꯍꯦꯛ ꯎꯔꯗꯨꯅ ꯊꯝꯕꯧ ꯂꯥꯎ ꯆꯪꯉꯛꯎꯅꯦ ꯅꯪꯕꯣ ꯍꯩꯃꯥ ꯊꯣꯏꯅꯨ ꯅꯪꯁꯨ ꯌꯥꯎꯔꯛꯏꯗꯅ ꯑꯧ ꯏꯆꯦ ꯆꯪꯂꯛꯎ ꯐꯝꯃꯨ ꯂꯥꯎ ꯁꯤꯡꯖꯨꯒ ꯆꯥꯔꯀꯣ ꯁꯤꯗ ꯍꯦꯛꯇ ꯐꯝꯃꯨꯅꯦ ꯅꯥꯀꯟꯗ ꯂꯩꯔꯤꯕ ꯐꯛ ꯑꯗꯨꯗ ꯃꯈꯣꯏ ꯑꯅꯤ ꯐꯝꯃꯤ ꯊꯝꯕꯧꯅ ꯏꯆꯦ ꯁꯤꯡꯖꯨ ꯈꯔ ꯁꯦꯝꯕꯤꯔꯛꯑꯣ ꯍꯣꯏ ꯁꯦꯝꯃꯛꯀꯦ ꯅꯈꯣꯏ ꯑꯅꯤꯅ ꯉꯁꯤ ꯑꯃꯨꯛ ꯄꯨꯜꯂꯛꯏꯁꯤꯕꯨ ꯂꯝꯕꯤꯗ ꯊꯦꯡꯅꯕ ꯎꯅꯗꯕ ꯀꯨꯏꯔꯦ ꯍꯥꯏꯗꯨꯅ ꯏꯆꯦꯒꯤꯁꯤꯗ ꯆꯪꯂꯛꯄꯅꯤ ꯅꯈꯣꯏ ꯑꯅꯤꯅ ꯁꯨꯃꯥꯏꯅ ꯑꯩꯒꯤꯗ ꯆꯪꯂꯛꯄꯁꯦ ꯊꯥꯏꯅ ꯅꯈꯣꯏ ꯑꯅꯤꯅ ꯄꯥꯈꯪ ꯂꯩꯁꯥ ꯑꯣꯏꯔꯤꯉꯩ ꯃꯇꯝꯗꯣ ꯏꯆꯦꯗꯤ ꯈꯛꯅꯤꯡ ꯍꯦꯛ ꯅꯤꯡꯁꯤꯡꯂꯛꯏ ꯅꯈꯣꯏ ꯑꯅꯤꯅ ꯏꯆꯦꯒꯤ ꯄꯣꯠꯐꯝꯁꯤꯗ ꯅꯨꯃꯤꯠ ꯈꯨꯗꯤꯡꯒꯤ ꯂꯥꯛꯇꯨꯅ ꯁꯤꯡꯖꯨ ꯆꯥꯈꯤꯕꯗꯣ ꯍꯣꯏ ꯏꯆꯦ ꯃꯑꯣꯡꯗ ꯀꯥꯏꯗꯤ ꯌꯥꯝꯅ ꯃꯥꯟꯈꯤꯕꯅꯤ ꯅꯣꯡꯃ ꯑꯩꯅ ꯄꯥꯎ ꯑꯃ ꯇꯥꯈꯤ ꯃꯃꯥꯡ ꯂꯩꯀꯥꯏꯒꯤ ꯊꯝꯕꯧꯗꯣ ꯅꯨꯄꯤ ꯑꯃ ꯆꯦꯜꯂꯛꯑꯦ ꯍꯥꯏꯗꯨꯅ ꯃꯗꯨꯗ ꯑꯩꯗꯤꯅꯦ ꯊꯣꯏꯅꯨ ꯑꯣꯏꯔꯕꯣ ꯍꯦꯛ ꯈꯟꯈꯤ ꯑꯗꯨꯕꯨ ꯑꯣꯏꯔꯝꯈꯤꯗ꯭ꯔꯦ ꯅꯠꯇꯦ ꯅꯈꯣꯏ ꯑꯅꯤꯕꯨ ꯀꯃꯥꯏꯅ ꯇꯧꯈ꯭ꯔꯤꯕꯅꯣ ꯏꯆꯦꯗꯤꯅꯦ ꯅꯈꯣꯏ ꯑꯅꯤ ꯀꯥꯏꯅꯅꯤ ꯍꯥꯏꯕꯁꯦ ꯁꯨꯛꯇꯥ ꯍꯦꯛ ꯊꯥꯖꯗꯦ ꯊꯣꯏꯅꯨꯅ ꯇꯞꯅ ꯏꯆꯦ ꯍꯧꯈ꯭ꯔꯕ ꯋꯥꯔꯤꯁꯤꯡ ꯑꯗꯣ ꯄꯟꯕꯤꯔꯛꯑꯅꯨꯗ ꯅꯠꯇ꯭ꯔꯕꯗꯤ ꯃꯤꯠꯇꯒꯤ ꯁꯤꯟꯊꯔꯛꯄ ꯄꯤꯅꯤ ꯏꯆꯦꯒꯤ ꯄꯣꯠꯐꯝ ꯑꯁꯦ ꯏꯆꯥꯎ ꯊꯣꯛꯄ ꯇꯥꯔꯦ ꯑꯗꯨ ꯑꯣꯏꯗꯤ ꯄꯜꯂꯔꯣꯏꯁꯦ ꯏꯆꯦꯗꯤꯅꯦ ꯄꯣꯠꯐꯝ ꯑꯁꯦ ꯇꯦꯛ ꯐꯝꯗꯨꯅ ꯏꯃꯨꯡ ꯄꯨꯖꯔꯤꯕꯅꯤ ꯏꯆꯥꯎꯒ ꯅꯪꯕ ꯉꯝꯂꯣꯏꯀꯣ ꯊꯝꯕꯧꯅ ꯃꯥꯁꯨ ꯊꯃꯣꯏ ꯌꯥꯝꯅ ꯀꯟꯈꯤꯕ ꯍꯥꯏꯕꯗꯨꯅꯤ ꯃꯃꯥ ꯃꯄꯥꯅ ꯌꯥꯗꯦ ꯍꯥꯏꯗꯨꯅꯕꯨ ꯇꯥ ꯊꯝꯕꯧ ꯑꯩ ꯈꯛꯇꯒꯤ ꯏꯔꯥꯜꯗꯤ ꯅꯠꯈꯤꯗꯦꯀꯣ ꯅꯪꯅ ꯅꯨꯄꯥ ꯊꯣꯛꯂꯝꯂꯕꯗꯤ ꯃꯁꯤꯒꯤ ꯐꯤꯕꯝ ꯑꯁꯦ ꯑꯣꯏꯔꯝꯂꯣꯏꯗꯕꯅꯤ ꯑꯩꯗꯤ ꯍꯥꯏꯖꯈꯤꯅ ꯃꯇꯝ ꯈꯔ ꯉꯥꯏꯕꯤꯌꯨ ꯍꯥꯏꯗꯨꯅ ꯑꯗꯨꯕꯨ ꯅꯪꯅ ꯉꯥꯏꯈꯤꯗꯕ ꯅꯠꯇ꯭ꯔꯣ ꯃꯇꯝ ꯑꯗꯨꯗ ꯑꯩꯒꯤ ꯏꯐꯝꯗ ꯐꯪꯈꯤꯕ ꯑꯋꯥꯕ ꯃꯩꯆꯥꯛ ꯑꯗꯨꯕꯨꯗꯤ ꯅꯪꯅ ꯈꯪꯕꯤꯈꯤꯕ꯭ꯔꯥ ꯏꯐꯝꯗꯁꯨ ꯐꯪꯈꯤꯅ ꯑꯃꯨꯕꯤꯅ ꯁꯤꯡꯖꯨ ꯇꯝꯅ ꯅꯈꯣꯏꯒꯤ ꯋꯥꯔꯤꯗꯣ ꯊꯨꯝꯂ ꯃꯣꯔꯣꯛꯂ ꯑꯃ ꯏꯆꯝ ꯆꯝꯃꯤꯗ ꯀꯔꯤꯅꯣ ꯍꯧꯈ꯭ꯔꯕ ꯋꯥꯔꯤꯗꯨꯕꯨ ꯅꯤꯡꯁꯤꯡꯂꯒ ꯀꯞꯃꯤꯟꯅꯔꯒꯦ ꯍꯥꯏꯔꯤꯕ꯭ꯔꯣ ꯏꯆꯦ ꯅꯨꯄꯥ ꯃꯈꯣꯏꯁꯦ ꯃꯕꯨꯛ ꯌꯥꯝꯅ ꯐꯠꯇꯦꯗ ꯍꯦꯔꯥ ꯊꯣꯏꯅꯨ ꯅꯪꯁꯨ ꯑꯗꯨꯃꯛꯄꯨ ꯍꯥꯏꯃꯟꯗ꯭ꯔꯣ ꯄꯥꯝꯅ ꯅꯨꯡꯁꯤꯅ ꯑꯗꯨꯝ ꯀꯥꯏꯅꯈ꯭ꯔꯦꯗꯅ ꯑꯃꯨꯕꯤꯅ ꯁꯤꯡꯖꯨ ꯇꯣꯠꯇꯨꯅ ꯃꯣꯔꯣꯛꯁꯦ ꯈꯔ ꯁꯥꯍꯜꯂꯛꯎꯔꯣ ꯍꯣꯏ ꯏꯆꯦ ꯃꯥꯗꯤ ꯃꯣꯔꯣꯛ ꯁꯥꯕ ꯌꯥꯝꯅ ꯄꯥꯝꯖꯕ ꯍꯧꯖꯤꯛꯇꯤ ꯑꯁꯥꯕꯒ ꯀꯌꯥ ꯆꯥꯕ ꯉꯝꯗ꯭ꯔꯦꯗ ꯑꯆꯝꯕ ꯉꯥꯛꯇ ꯆꯥꯔꯤ ꯀꯩꯅꯣꯗ ꯅꯈꯣꯏꯗꯒꯤ ꯍꯟꯕ ꯑꯩ ꯐꯥꯎ ꯃꯣꯔꯣꯛ ꯑꯁꯥꯕ ꯃꯌꯥꯝ ꯆꯥꯔꯤ ꯑꯩ ꯐꯖꯅ ꯇꯣꯠꯄꯤꯔꯛꯑꯒꯦ ꯊꯝꯕꯧꯅ ꯊꯣꯏꯅꯨꯗ ꯃꯥꯏ ꯑꯣꯟꯁꯤꯟꯗꯨꯅ ꯍꯪꯉꯤ ꯐꯩꯖꯥꯎꯁꯨ ꯌꯥꯝ ꯐꯕ ꯃꯤꯅꯤꯗ ꯃꯥꯅ ꯅꯪꯕꯨꯁꯨ ꯂꯨꯅ ꯇꯧꯕꯤꯔꯝꯒꯅꯤ
ꯌꯥꯝ ꯐꯩ ꯑꯩꯕꯨ ꯌꯥꯝꯅ ꯂꯨꯅ ꯇꯧꯕꯤ ꯑꯗꯣ ꯅꯪꯒꯤꯗꯤ ꯑꯩꯗꯤ ꯃꯃꯤꯡꯁꯨ ꯈꯪꯗꯦ ꯃꯁꯛꯁꯨ ꯈꯪꯗꯦ ꯊꯣꯏꯅꯨ ꯃꯥꯒ ꯈꯪꯅꯍꯟꯒꯦ ꯍꯥꯏꯕꯕꯨ ꯃꯥꯗꯤ ꯁꯤꯈ꯭ꯔꯦ ꯍꯥ ꯃꯥꯕꯨ ꯀꯌꯥꯝ ꯀꯨꯏꯔꯕ ꯉꯁꯤꯗꯒꯤꯅ ꯆꯍꯤ 3ꯀꯤ ꯃꯃꯥꯡꯗ ꯍꯥ ꯏꯆꯥꯁꯨ ꯈꯔ ꯂꯩꯍꯧ ꯑꯣ ꯐꯩ ꯐꯩ ꯅꯪꯗꯤ ꯏꯆꯥ 2 ꯏꯁꯨ 2 마수 힝리 레이리 ꯅꯨꯡꯉꯥꯏꯖꯔꯝꯒꯅꯤꯗꯀꯣ ꯈꯔ ꯂꯥꯎꯅ ꯈꯔ ꯈꯟꯅ ꯄꯪꯂꯩꯗ ꯂꯩꯔꯤ ꯍꯥꯏꯕꯗꯨꯅꯤꯗ ꯑꯣ ꯑꯗꯨꯗꯤ ꯑꯩ ꯅꯣꯡꯃ ꯂꯥꯛꯀꯦ ꯍꯟꯗꯛ ꯊꯝꯕꯧꯅ ꯅꯣꯡꯃ ꯂꯥꯛꯀꯦ ꯍꯥꯏꯅ ꯍꯥꯏꯔꯛꯄ ꯋꯥꯐꯝ ꯑꯁꯤꯗ ꯊꯣꯏꯅꯨꯅ ꯂꯥꯛꯄꯒꯨꯝꯕ ꯑꯗꯨꯃꯗꯤ ꯍꯥꯏꯔꯛꯀꯅꯨꯗ ꯀꯔꯤꯒꯤ ꯃꯥꯒꯤ ꯃꯄꯨꯔꯣꯏꯕ ꯐꯩꯖꯥꯎꯅ ꯊꯝꯕꯧꯕꯨ ꯃꯁꯛ ꯈꯪꯉꯤ ꯀꯔꯝꯕ ꯃꯄꯨꯔꯣꯏꯕꯅ ꯃꯥꯒꯤ ꯅꯨꯄꯤꯅ ꯍꯥꯟꯅ ꯈꯪꯅꯔꯝꯕ ꯅꯨꯄꯥ ꯑꯗꯨꯕꯨ ꯌꯨꯝꯗ ꯄꯨꯁꯤꯜꯂꯛꯄꯗ ꯁꯥꯎꯔꯣꯏ ꯑꯗꯨꯅ ꯍꯥꯏꯔꯛꯏ ꯃꯥꯅ ꯅꯪ ꯃꯁꯛ ꯈꯪꯕꯅꯤ ꯅꯪꯒꯤꯁꯦ ꯃꯥꯕꯨ ꯀꯤꯔꯤꯕ꯭ꯔꯥ ꯇꯥ ꯊꯝꯕꯧ ꯅꯨꯄꯤ ꯑꯣꯏꯕꯤ ꯑꯩꯈꯣꯏꯗꯤ ꯃꯌꯨꯝ ꯃꯀꯩ ꯄꯥꯜꯂꯕ ꯃꯇꯨꯡꯗ ꯃꯥꯒꯤ ꯃꯄꯨꯔꯣꯏꯕꯕꯨ ꯌꯥꯝꯅ ꯀꯤꯅ ꯍꯪꯒꯣꯏꯅ ꯆꯠꯀꯗꯕꯅꯤ ꯑꯣ ꯑꯩ ꯈꯪꯗꯕ ꯐꯔꯦ ꯑꯗꯨ ꯑꯣꯏꯔꯕꯗꯤ ꯑꯩ ꯂꯥꯛꯑꯔꯣꯏꯒꯦ ꯃꯇꯥꯡ ꯆꯥꯕ ꯑꯃ ꯂꯥꯛꯆꯁꯅꯨ ꯑꯃꯨꯕꯤꯅ ꯁꯤꯡꯖꯨꯗꯨ ꯄꯤ ꯁꯦ ꯆꯥꯔꯣ ꯊꯨꯝ ꯃꯣꯔꯣꯛꯀ ꯅꯝꯕ꯭ꯔꯥ ꯌꯦꯡꯉꯨꯀꯣ ꯍꯣꯏ ꯏꯆꯦ ꯊꯣꯏꯅꯣ ꯆꯥꯔꯣ ꯅꯪꯅ ꯊꯋꯥꯏ ꯇꯥꯅ ꯁꯤꯡꯖꯨ ꯆꯥꯕꯗꯣ ꯎꯈꯤꯗꯕ ꯀꯨꯏꯔꯦ ꯅꯪ ꯍꯥꯟꯅ ꯆꯥꯔꯣ ꯋꯥꯔꯤ ꯁꯥꯟꯅ ꯃꯈꯣꯏ ꯑꯅꯤꯗꯨ ꯁꯤꯡꯖꯨ ꯆꯥꯃꯤꯟꯅꯔꯤ ꯍꯧꯈ꯭ꯔꯕ ꯄꯨꯟꯁꯤꯒꯤ ꯋꯥꯔꯤ ꯃꯇꯦꯛ ꯄꯨꯊꯣꯛꯇꯨꯅ ꯃꯈꯣꯏ ꯑꯅꯤ ꯋꯥꯔꯤ ꯁꯥꯏ ꯑꯁꯨꯝꯅ ꯋꯥꯔꯤ ꯁꯥꯔꯛꯄ ꯑꯁꯤꯅ ꯃꯝꯁꯤꯜꯂꯛꯂꯦ ꯇꯥ ꯊꯝꯕꯧ ꯀꯣꯟꯅ ꯑꯃꯨꯛ ꯊꯦꯡꯅꯔꯁꯤ ꯃꯝꯁꯨ ꯃꯝꯁꯤꯟꯈ꯭ꯔꯦ ꯇꯧꯔꯤꯁꯦ ꯑꯩ ꯑꯃꯨꯛ ꯆꯠꯆꯈ꯭ꯔꯒꯦ ꯍꯣꯏ ꯐꯖꯅ ꯆꯠꯂꯨꯀꯣ ꯆꯠꯂꯦꯀꯣ ꯃꯇꯝ ꯑꯃꯒꯤ ꯄꯥꯝꯃꯨꯕ ꯊꯣꯏꯅꯨ ꯇꯥ ꯊꯝꯕꯧ ꯊꯣꯏꯅꯨ ꯃꯈꯣꯡ ꯇꯞꯅ ꯊꯥꯡꯈ꯭ꯔꯦ ꯊꯝꯕꯧ ꯂꯦꯞꯇꯨꯅ ꯌꯦꯡꯗꯨꯅ ꯂꯩꯍꯧꯏ ꯁꯣꯝꯗꯅ ꯐꯩꯖꯥꯎꯅ ꯃꯥꯒꯤ ꯅꯨꯄꯤ ꯍꯜꯂꯛꯄ ꯉꯥꯏꯗꯨꯅ ꯂꯩꯔꯤ ꯅꯨꯃꯤꯠꯅ ꯇꯥꯈ꯭ꯔꯕ ꯑꯁꯤ ꯐꯥꯎꯕ ꯀꯗꯥꯏꯗ ꯆꯠꯂꯤꯕꯅꯣꯅꯦ ꯑꯣꯟꯊꯣꯛꯅ ꯏꯔꯥꯡ ꯇꯧꯕ ꯍꯅꯨꯕꯤ ꯑꯁꯤꯕꯨ ꯀꯔꯤꯅꯣ ꯍꯥꯏꯕꯅꯤꯅꯦ ꯃꯁꯤꯕꯨ ꯃꯥꯅ ꯌꯨꯝꯗꯒꯤ ꯊꯣꯛꯈ꯭ꯔꯤꯕ ꯑꯁꯤꯕꯨ ꯀꯌꯥꯝ ꯀꯨꯏꯔꯦ ꯃꯁꯦ ꯍꯟꯗ ꯍꯜꯂꯛꯈꯤꯁꯅꯣꯕ ꯑꯩ ꯇꯧꯒꯦꯕ ꯃꯁꯦ ꯃꯥꯒꯤ ꯃꯃꯧ ꯅꯨꯄꯤꯅ ꯂꯥꯏꯗꯨꯛ ꯊꯥꯟꯕꯒꯤ ꯃꯄꯥꯜꯗ ꯊꯣꯔꯛꯂꯦ ꯃꯗꯨꯗ ꯐꯩꯖꯥꯎꯅ ꯍꯥꯏ ꯏꯃꯧ ꯏꯕꯦꯝꯃ ꯑꯩꯈꯣꯏꯒꯤ ꯅꯨꯃꯤꯗꯥꯡꯒꯤ ꯆꯥꯛ ꯊꯣꯡꯈ꯭ꯔꯕ꯭ꯔꯥ ꯄꯥꯕꯨꯡ ꯆꯐꯨ ꯃꯍꯤ ꯊꯥꯒꯠꯂꯝꯕꯗ ꯉꯥꯏꯔꯤ ꯑꯣ ꯐꯔꯦ ꯅꯃꯥꯒꯤ ꯆꯥꯛ ꯍꯥꯞꯀꯅꯨ ꯍꯥꯏꯕꯤꯔꯤꯕꯁꯤꯕꯨ ꯄꯥꯕꯨꯡ ꯅꯃꯥꯒꯤ ꯆꯥꯛꯇꯣ ꯍꯥꯞꯀꯅꯨ ꯍꯥꯏꯕ ꯂꯩꯀꯥꯏ ꯀꯣꯏꯕ ꯆꯠꯄ ꯌꯥꯝꯅ ꯄꯥꯝꯕ ꯃꯍꯥꯛꯇꯤꯅꯦ ꯆꯥꯛ ꯄꯤꯖꯔꯣꯏꯗꯕꯅꯤ ꯍꯧꯖꯤꯛ ꯐꯥꯎꯕ ꯌꯨꯝꯗ ꯍꯜꯂꯛꯇ꯭ꯔꯤꯕ ꯑꯁꯤꯅꯤ ꯂꯥꯡꯂꯦꯟ ꯀꯔꯤꯁꯨ ꯈꯨꯝꯗ ꯏꯃꯨꯡꯗ ꯆꯪꯈꯤ ꯐꯩꯖꯥꯎꯅ ꯍꯜꯂꯛꯇꯦꯅꯦ ꯃꯁꯦ ꯉꯥꯏꯍꯥꯛ ꯉꯥꯏꯗꯨꯅ ꯂꯩ ꯊꯣꯏꯅꯨ ꯊꯣꯡꯒꯥꯜꯗ ꯆꯪꯂꯛꯂꯦ ꯃꯄꯨꯔꯣꯏꯕꯅ ꯂꯦꯞꯇꯨꯅ ꯂꯩꯔꯤꯕꯗꯨ ꯃꯍꯥꯛ ꯎꯏ ꯀꯔꯤꯁꯨ ꯈꯟꯗ ꯆꯨꯝꯗ꯭ꯔꯤꯡꯅ ꯃꯍꯥꯛ ꯆꯪꯉꯤ ꯐꯩꯖꯥꯎꯅ ꯅꯪ ꯉꯥꯏꯈꯣ ꯋꯥ ꯉꯥꯡꯂꯛꯈꯤꯁꯤ ꯉꯥꯏꯈꯣ ꯀꯔꯤ ꯋꯥꯅꯣ ꯅꯪ ꯀꯗꯥꯏ ꯆꯠꯂꯨꯏ ꯑꯁ꯭ꯋꯥꯏꯐꯥꯎ ꯁꯨꯝ ꯆꯠꯂꯨꯕꯅꯤ ꯑꯁ꯭ꯋꯥꯏꯐꯥꯎ ꯆꯠꯄꯁꯤꯕꯨ ꯄꯨꯡ ꯀꯌꯥ ꯆꯪꯒꯦ ꯀꯩꯗꯧꯔꯒꯦ ꯍꯥꯏꯕꯕꯨ ꯀꯩꯅꯣ ꯍꯧꯖꯤꯛ ꯄꯨꯡ ꯀꯌꯥ ꯇꯥꯈ꯭ꯔꯦ ꯑꯩꯅ ꯈꯪꯕ꯭ꯔꯣ ꯅꯨꯃꯤꯠ ꯇꯥꯈ꯭ꯔꯦ ꯍꯥꯏꯕꯗꯤ ꯈꯪꯕ꯭ꯔꯥ ꯅꯨꯃꯤꯠ ꯇꯥꯈ꯭ꯔꯒ ꯀꯩꯗꯧꯔꯒꯦ ꯃꯁꯤ ꯅꯨꯃꯤꯠ ꯇꯥꯈ꯭ꯔꯒ ꯀꯩꯗꯧꯔꯒꯦ ꯀꯥꯏꯗꯅꯒ ꯈꯣꯡꯄꯥꯛ ꯑꯁꯤꯅꯦ ꯀꯥꯎꯁꯤꯜꯂꯛꯄ ꯍꯦꯔꯥ ꯅꯨꯄꯥ ꯀꯩꯅꯣꯗ ꯉꯝꯃꯤ ꯍꯥꯏꯗꯨꯅ ꯑꯗꯨꯃꯥꯏꯅ ꯀꯥꯏꯗꯤ ꯈꯛꯇꯧꯒꯦ ꯈꯟꯒꯅꯨ ꯅꯨꯄꯤ ꯅꯪꯅ ꯊꯦꯡꯅ ꯃꯝꯂꯕ ꯑꯁꯤ ꯐꯥꯎꯕ ꯂꯝꯖꯥꯎ ꯁꯣꯔꯣꯛꯇ ꯊꯣꯛꯇꯨꯅ ꯆꯠꯇꯨꯅ ꯂꯩꯕꯁꯤꯕꯨ ꯀꯔꯤꯅꯣ ꯃꯁꯤꯗ ꯊꯣꯏꯅꯨꯅ ꯈꯨꯝꯃꯤ ꯍꯣ ꯄꯥꯈꯠ ꯆꯥꯎꯕ ꯏꯕꯨꯡꯉꯣ ꯑꯣꯟꯊꯣꯛꯅꯁꯨ ꯄꯥꯈꯠ ꯆꯥꯎꯈ꯭ꯔꯕꯣꯏꯔꯦꯗ ꯑꯩꯁꯦ ꯍꯧꯖꯤꯛꯇꯤ ꯅꯥꯅꯁꯨ ꯃꯨꯟꯈꯤꯒꯗꯕ ꯂꯩꯇ꯭ꯔꯕꯗꯣ ꯅꯪ ꯃꯇꯣꯏꯅꯔꯥ ꯍꯅꯨꯕꯤ ꯑꯩꯅ ꯅꯨꯃꯤꯗꯥꯡꯗ ꯆꯠꯄꯗ ꯀꯔꯝꯕ ꯅꯨꯄꯥꯅꯕꯨ ꯐꯥꯕꯤꯒꯗꯧꯔꯤꯕꯅꯣ ꯑꯍꯜꯗꯤꯅꯦ ꯐꯅ ꯑꯣꯏꯔꯦ ꯍꯥꯏꯕꯕꯨ ꯋꯥꯈꯜꯗꯤ ꯑꯣꯟꯊꯣꯛꯅ ꯌꯥꯎꯗꯦꯗꯀꯣ ꯅꯪ ꯆꯩ ꯀꯤꯗꯕ ꯇꯧꯒꯅꯨꯀꯣ ꯅꯪꯒꯤꯁꯦ ꯑꯩꯕꯨ ꯐꯨꯒꯦ ꯍꯥꯏꯕꯤꯔꯤꯕ꯭ꯔꯣ ꯍꯥꯏꯔꯤꯁꯤꯅꯤꯀೋ ꯍꯌꯦꯡꯗꯒꯤ ꯅꯪ ꯌꯨꯝꯗꯒꯤ ꯃꯄꯥꯟ ꯊꯣꯛꯄ ꯁꯨꯛꯌꯥ ꯌꯥꯔꯣꯏ ꯍꯥꯏꯕꯤꯗꯤ ꯍꯥꯏꯅꯤꯀೋ ꯊꯣꯛꯄ ꯌꯥꯔꯣꯏ ꯍꯥꯏꯔꯤꯁꯤꯅꯤ ꯍꯣ ꯊꯣꯛꯅꯤꯡꯂꯦ ꯀꯨꯁꯤ ꯊꯣꯛꯅꯤꯡꯗ꯭ꯔꯦ ꯀꯨꯁꯤ ꯌꯦꯡꯁꯤꯟꯕꯤꯔꯛꯀꯅꯨ ꯃꯁꯤ ꯐꯨꯔꯒꯦꯗ ꯃꯁꯤ ꯑꯩꯅ ꯑꯍꯜ ꯑꯣꯏꯔꯛꯄꯁꯤꯗ ꯅꯨꯡꯉꯥꯏꯇꯦ ꯍꯥꯏꯗꯨꯅ ꯈꯨꯠ ꯁꯨꯡꯌꯥꯎ ꯌꯥꯎꯗꯕꯁꯤꯗ ꯍꯣ ꯑꯩꯗ ꯆꯪꯖꯍꯧꯔꯒꯦ ꯊꯣꯏꯅꯨ ꯃꯥꯡꯒꯣꯜꯗ ꯀꯥꯈꯠꯂꯤ ꯐꯩꯖꯥꯎꯅ ꯍꯥꯏ ꯍꯅꯨꯕꯤ ꯂꯩꯁꯥꯕꯤ ꯈꯨꯏꯔꯕ ꯎꯟꯁꯥꯗꯨ ꯌꯦꯡꯉꯨꯅꯦꯍꯦ ꯅꯨꯄꯥ ꯑꯩꯅ ꯀꯣꯏꯕ ꯂꯥꯡꯕꯅꯤ
ꯑꯗꯨꯁꯨ ꯅꯠꯇꯅ ꯅꯨꯄꯤ ꯅꯪꯅ ꯅꯁꯨ ꯆꯥꯎꯔꯕꯅꯤꯅꯦ ꯅꯪ ꯑꯕꯣꯛ ꯂꯩꯁꯥꯕꯤ ꯍꯥꯏꯔꯤꯁꯤꯅꯤ ꯊꯣꯏꯅꯨ ꯏꯃꯨꯡꯗ ꯆꯨꯝꯗ꯭ꯔꯤꯡ ꯆꯪꯈ꯭ꯔꯦ ꯃꯊꯪꯒꯤ ꯑꯌꯨꯛꯅꯤ ꯊꯣꯏꯅꯨꯅ ꯃꯄꯨꯔꯣꯏꯕꯒꯤ ꯃꯅꯥꯛꯇ ꯆꯪꯁꯤꯟꯗꯨꯅ ꯍꯪꯉꯤ ꯑꯋꯥꯡꯂꯣꯝꯒꯤ ꯈꯨꯔꯥ ꯏꯕꯣꯍꯜꯒꯤ ꯁꯣꯔꯥꯠꯇꯨꯕꯨ ꯉꯁꯤ ꯅꯠꯇꯕ꯭ꯔꯣ ꯉꯁꯤꯅꯤꯅꯦ ꯃꯈꯣꯏ ꯄꯥꯕꯨꯡ ꯆꯠꯄꯤꯒꯦ ꯍꯥꯏꯔꯤꯕ꯭ꯔꯣ ꯑꯩꯅꯦ ꯊꯥꯎ ꯊꯨꯝꯒ ꯆꯥꯁꯤꯟꯕ ꯅꯨꯡꯉꯥꯏꯇ꯭ꯔꯦ ꯆꯦꯕꯥꯎ ꯑꯃ ꯐꯪꯗꯕꯅꯤꯅ ꯆꯠꯇ꯭ꯔꯕꯁꯨ ꯐꯖꯗꯦ ꯅꯪ ꯍꯦꯛ ꯆꯠꯄꯤꯔꯨꯔꯣ ꯍꯣꯏ ꯍꯣꯏ ꯑꯩꯅ ꯍꯦꯛ ꯆꯠꯂꯨꯕ ꯍꯥꯏꯕꯗꯨꯅꯤ ꯏꯃꯨꯡꯗ ꯆꯪꯈꯤ ꯃꯃꯧ ꯅꯨꯄꯤꯗ ꯍꯥꯏ ꯏꯃꯧ ꯏꯕꯦꯝꯃ ꯏꯃꯥꯒꯤ ꯆꯥꯛ ꯍꯥꯞꯄꯨꯔꯅꯨ ꯏꯃꯥꯅꯦ ꯉꯁꯤ ꯁꯣꯔꯥꯠ ꯑꯃ ꯆꯠꯀꯗꯕ ꯂꯩ ꯍꯣꯏ ꯏꯃꯥ ꯑꯃꯨꯛꯇ ꯆꯥꯏꯊꯔꯨꯗ꯭ꯔꯕꯗꯤ ꯑꯩꯒꯤ ꯐꯅꯦꯛꯇꯨꯕꯨ ꯀꯗꯥꯏꯗ ꯆꯠꯈ꯭ꯔꯦ ꯊꯣꯏꯅꯨ ꯐꯅꯦꯛ ꯑꯃꯒ ꯐꯗꯤ ꯑꯃꯒ ꯄꯨꯊꯣꯛꯇꯨꯅ ꯄꯨꯈ꯭ꯔꯤꯔꯣꯝꯗ ꯆꯠꯈ꯭ꯔꯦ ꯐꯩꯖꯥꯎꯅ ꯌꯦꯡꯅ ꯑꯃꯨꯛ ꯇꯣꯏꯕ ꯃꯇꯝ ꯑꯗꯨꯗ ꯃꯥꯅ ꯑꯩꯉꯣꯟꯗ ꯁꯥꯎꯈꯤꯕꯗꯣ ꯍꯣꯏ ꯃꯔꯨ ꯑꯣꯏꯅ ꯑꯍꯜ ꯂꯃꯟꯅ ꯍꯥꯏꯅꯔꯒ ꯑꯩꯈꯣꯏ ꯑꯅꯤ ꯂꯨꯍꯣꯡꯂꯛꯈꯤꯕꯅꯤ ꯑꯗꯨ ꯑꯣꯏꯔꯁꯨ ꯃꯥ ꯑꯩ ꯁꯛ ꯍꯥꯟꯅ ꯈꯪꯅꯗꯕꯗꯤ ꯅꯠꯇꯦꯗꯅ ꯑꯗꯨꯕꯨ ꯂꯩꯃꯤꯟꯅꯔꯕ ꯃꯇꯨꯡꯗꯒꯤꯗꯤ ꯁꯨꯝ ꯅꯨꯡꯁꯤꯅꯕ ꯍꯦꯜꯂꯛꯂꯦ ꯑꯩꯅ ꯃꯥꯕꯨ ꯀꯌꯥꯝ ꯅꯨꯡꯁꯤꯈꯤ ꯍꯧꯖꯤꯛꯇꯤ ꯑꯩꯁꯨ ꯑꯍꯜ ꯑꯣꯏꯁꯤꯜꯂꯛꯂꯦ ꯃꯥꯁꯨ ꯑꯍꯜ ꯑꯣꯏꯁꯤꯜꯂꯛꯂꯦ ꯄꯨꯟꯅ ꯑꯗꯨꯃꯛ ꯁꯤꯈꯤꯒꯗꯧꯔꯤꯕꯅꯤꯅꯦꯀꯣ ꯄꯨꯡ ꯈꯔ ꯍꯧꯖꯤꯟꯈ꯭ꯔꯦ ꯊꯣꯏꯅꯨ ꯁꯣꯔꯥꯠ ꯆꯠꯀꯅꯤ ꯍꯥꯏꯗꯨꯅ ꯐꯤ ꯐꯅꯦꯛ ꯁꯦꯠꯄ ꯂꯣꯏꯔꯗꯨꯅ ꯃꯄꯥꯜꯗ ꯊꯣꯔꯛꯏ ꯃꯁꯥ ꯅꯥꯟꯅ ꯀꯦꯖꯩ ꯀꯦꯕ ꯂꯣꯏꯔꯕ ꯃꯇꯨꯡꯗ ꯃꯥꯒꯤ ꯃꯤꯡꯁꯦꯜ ꯌꯦꯡꯕ ꯑꯗꯨꯃꯗꯤ ꯍꯧꯖꯤꯛ ꯐꯥꯎꯕ ꯂꯦꯞꯇ꯭ꯔꯤ ꯆꯦꯞꯊꯗꯨꯅ ꯃꯤꯡꯁꯦꯜ ꯑꯗꯨ ꯌꯦꯡꯂꯤ ꯃꯍꯥꯛ ꯐꯩꯖꯥꯎꯅ ꯃꯥꯒꯤ ꯅꯨꯄꯤꯕꯨ ꯌꯦꯡꯗꯨꯅ ꯌꯥꯔꯦ ꯀꯩꯗꯧꯔꯒꯦ ꯍꯅꯨꯔꯕꯤ ꯅꯪꯅ ꯑꯗꯨꯛ ꯌꯥꯝꯅ ꯃꯀꯦ ꯁꯦꯝꯂꯤꯕꯗꯨꯕꯨ ꯀꯔꯤꯒꯤꯅꯣ ꯍꯦꯔꯥ ꯃꯈꯣꯏ ꯄꯥꯕꯨꯡ ꯀꯔꯤ ꯋꯥꯅꯤ ꯍꯥꯏꯕꯒꯦ ꯑꯩꯕꯨ ꯀꯌꯥꯝ ꯌꯥꯝꯅ ꯑꯍꯜ ꯑꯣꯏꯔꯗꯅ ꯍꯩ ꯍꯩꯕꯤ ꯇꯩꯕꯤ ꯏꯕꯦꯝꯃ ꯆꯍꯤꯅ ꯄꯨꯕ ꯃꯤꯑꯣꯏꯕꯅꯤ ꯑꯩꯈꯣꯏꯕꯨ ꯎꯟꯁꯥꯗꯣ ꯇꯤꯡꯍꯟꯕ ꯈꯛ ꯌꯥꯔꯣꯏ ꯍꯣꯈꯤ ꯇꯥꯖꯅꯈꯤꯗ꯭ꯔꯦ ꯑꯩꯗꯤ ꯃꯈꯣꯏ ꯄꯥꯕꯨꯡꯗꯧꯅꯅꯦ ꯑꯍꯜ ꯑꯣꯏꯗ꯭ꯔꯤ ꯃꯣꯏꯒꯤ ꯋꯥꯔꯤꯗꯒ ꯌꯥꯎꯕ ꯌꯥꯏꯑꯣꯏꯕ ꯈꯨꯗꯣꯞ ꯀꯥꯏꯅ ꯍꯥꯏꯕꯗꯣ ꯃꯗꯨ ꯑꯃꯨꯛꯇ ꯊꯤꯕ ꯆꯠꯇ꯭ꯔꯕꯗꯤ ꯌꯥꯔꯣꯏꯗꯧꯔꯤ ꯑꯦ ꯃꯗꯨꯅ ꯀꯔꯤꯒꯤ ꯍꯣ ꯅꯪꯁꯦ ꯂꯩꯁꯥꯕꯤꯗꯧꯅ ꯇꯒꯠ ꯇꯦꯛꯅ ꯂꯩꯅꯅꯕꯅꯤꯗꯅ ꯍꯣꯈꯤ ꯇꯥꯖꯅꯤꯡꯗ꯭ꯔꯦ ꯃꯈꯣꯏ ꯄꯥꯕꯨꯡꯅ ꯑꯩꯉꯣꯟꯗ ꯌꯦꯡꯁꯤꯟꯕꯁꯤꯗꯤꯀꯣ ꯊꯥꯏꯅ ꯃꯉꯥꯅꯤ ꯆꯥꯛꯀꯧꯕ ꯆꯠꯄꯗ ꯑꯩꯅ ꯆꯥꯛ ꯆꯥꯕ ꯌꯦꯡꯅ ꯅꯪꯅ ꯆꯥꯛ ꯆꯥꯕꯗ ꯉꯥ ꯃꯔꯨ ꯄꯟꯈꯤꯕꯗꯣ ꯑꯩ ꯉꯁꯤꯁꯨ ꯀꯥꯎꯗ꯭ꯔꯤꯌꯦ ꯑꯗꯨꯅ ꯅꯪꯅ ꯐꯖꯔꯤꯉꯩꯒꯤ ꯋꯥ ꯍꯧꯖꯤꯛꯇꯤ ꯏꯕꯦꯝꯃ ꯅꯪꯒꯤ ꯅꯁꯛꯇꯣ ꯌꯦꯡꯂꯒ ꯀꯤꯔꯛꯂꯦ ꯂꯣꯏꯅꯕꯨ ꯈꯨꯏꯖꯤꯜꯂꯛꯑꯦꯅꯦ ꯍꯣ ꯌꯥꯔꯦ ꯇꯣꯛꯄꯤꯔꯣ ꯌꯥꯔꯦ ꯀꯩꯗꯧꯔꯒꯦ ꯃꯁꯤꯗꯩꯁꯤꯗ ꯅꯪꯅ ꯅꯄꯥꯝꯂꯝꯗꯝ ꯑꯗꯨ ꯅꯨꯡꯁꯤꯔꯤꯅꯤ ꯍꯥꯏꯗꯨꯅ ꯁꯨꯠ ꯀꯞꯄꯗꯒꯤ ꯅꯅꯥꯇꯣꯟꯗꯒꯤ ꯄꯤ ꯇꯥꯔꯛꯈꯤꯕꯗꯣ ꯏꯃꯥ ꯏꯄꯦꯝꯃ ꯏꯃꯥꯟꯅꯕꯁꯤꯡꯅ ꯋꯥ ꯅꯣꯛꯈꯤꯕꯅꯤꯅꯦ ꯍꯣ ꯁꯣꯏꯕ ꯍꯥꯏꯕꯁꯦ ꯇꯝꯕ ꯉꯝꯕ ꯅꯠꯇꯦ ꯏꯃꯨꯡꯗꯒꯤ ꯃꯁꯨ ꯅꯨꯄꯥ ꯊꯣꯏꯕ ꯊꯣꯔꯛꯂꯦ ꯊꯣꯏꯕꯅ ꯕꯨꯕꯣꯛ ꯅꯪ ꯀꯥꯏ ꯆꯠꯇꯣꯏꯅꯣ ꯕꯨꯕꯣꯛꯁꯦ ꯁꯣꯔꯥꯠ ꯑꯃ ꯆꯠꯀꯦ ꯍꯥꯏꯅ ꯇꯧꯕꯅꯤ ꯍꯣꯔꯦꯟ ꯑꯆꯥꯄꯣꯠ ꯄꯨꯔꯛꯎꯀꯣ ꯕꯨꯕꯣꯛ ꯍꯦꯔꯥ ꯅꯪꯁꯨ ꯁꯣꯔꯥꯠ ꯃꯐꯝꯗꯕꯨ ꯀꯗꯥꯏꯗꯒꯤ ꯑꯆꯥꯄꯣꯠꯅꯣ ꯑꯗꯨ ꯑꯣꯏꯁꯨ ꯄꯨꯔꯛꯑꯣꯕ ꯍꯣꯏ ꯄꯨꯔꯛꯀꯦ ꯏꯁꯨꯒꯤ ꯑꯆꯥꯄꯣꯠ ꯄꯨꯔꯛꯀꯦ ꯕꯨꯕꯣꯛ ꯍꯜꯂꯛꯄ ꯉꯥꯏꯔꯝꯃꯨꯀꯣ ꯊꯝꯕꯧꯅ ꯌꯥꯔꯦ ꯊꯦꯡꯈ꯭ꯔꯦꯅꯦ ꯅꯪꯕꯨ ꯆꯠꯂꯣ ꯌꯥꯔꯦꯅꯦ ꯍꯣ ꯆꯠꯆꯔꯨꯈꯤꯒꯦ ꯄꯨꯄꯨꯒꯤ ꯊꯣꯏꯕ ꯅꯕꯣꯛ ꯑꯁꯤꯕꯨ ꯂꯩꯁꯥꯕꯤ ꯃꯥꯟꯕ꯭ꯔꯅꯦ ꯊꯣꯏꯕꯅ ꯅꯣꯛꯏ ꯊꯝꯕꯧꯅ ꯃꯈꯥ ꯇꯥꯔꯛꯏ ꯍꯅꯨꯔꯕꯤ ꯃꯥꯅ ꯂꯩꯁꯥꯕꯤ ꯁꯥꯅꯤꯡꯕꯁꯤꯗꯤ ꯀꯔꯤꯗ ꯍꯪꯉꯨꯔꯅꯤ ꯃꯊꯪ ꯄꯨꯄꯨꯅ ꯀꯩꯊꯦꯜ ꯆꯠꯄꯗꯗꯤꯅꯦ ꯅꯕꯣꯛꯀꯤ ꯈꯨꯅꯤꯡ ꯑꯋꯥꯡꯕꯤ ꯑꯃ ꯂꯩꯕꯤꯔꯅꯤ ꯑꯗꯨ ꯇꯣꯡꯂꯒꯅꯦ ꯊꯦꯛꯇꯅ ꯆꯠꯆꯔꯁꯅꯨ ꯄꯨꯄꯨ ꯈꯨꯅꯤꯡ ꯋꯥꯡꯕꯤꯗꯤ ꯑꯩꯈꯣꯏ ꯃꯃꯥꯒꯤꯁꯨ ꯂꯩꯌꯦ ꯍꯥ ꯊꯣꯏꯅꯨꯅ ꯑꯉꯥꯡꯗꯅꯦ ꯑꯗꯨꯝꯅ ꯀꯥꯏꯗꯤ ꯏꯟꯁꯤꯟꯕꯤꯒꯅꯨ ꯊꯣꯏꯕ ꯅꯕꯣꯛ ꯏꯕꯦꯝꯃ ꯑꯕꯣꯛ ꯂꯩꯁꯥꯕꯤꯁꯦ ꯁꯣꯔꯥꯠ ꯊꯦꯡꯉꯤ ꯆꯠꯂꯣ ꯍꯥꯏꯌꯨ ꯊꯣꯏꯕ ꯑꯃꯨꯛꯁꯨ ꯅꯣꯛꯂꯛꯏ ꯊꯣꯏꯅꯨꯅ ꯍꯣ ꯑꯩꯗ ꯆꯠꯆꯍꯧꯔꯒꯦꯗ ꯊꯣꯏꯅꯨ ꯄ꯭ꯔꯞ ꯆꯠꯈꯤ ꯃꯁꯨ ꯃꯄꯨ ꯑꯅꯤꯗꯨ ꯅꯣꯛꯇꯨꯅ ꯂꯩꯍꯧꯏ ꯁꯣꯔꯥꯠ ꯃꯐꯝꯗꯅꯤ ꯅꯨꯄꯥ ꯃꯌꯥꯝ ꯑꯃ ꯊꯣꯡꯒꯥꯜꯗ ꯂꯩꯅꯔꯤ ꯃꯈꯣꯏꯒꯤ ꯃꯔꯛꯇ ꯊꯝꯕꯧꯁꯨ ꯌꯥꯎꯔꯤ ꯂꯝꯕꯤꯗ ꯊꯣꯏꯅꯨꯅ ꯂꯥꯛꯂꯤꯕꯗꯨ ꯃꯍꯥꯛꯁꯨ ꯍꯦꯛ ꯎꯏ ꯑꯦ ꯊꯣꯏꯅꯨꯅꯤꯅꯦ ꯍꯥꯏꯐꯦꯠ ꯅꯥꯀꯜ ꯑꯃꯗ ꯊꯩꯗꯣꯛꯏ ꯊꯣꯏꯅꯨꯕꯨ ꯌꯦꯡꯗꯨꯅ ꯊꯣꯏꯅꯨ ꯅꯪꯕꯨ ꯁꯣꯔꯥꯠ ꯃꯐꯝꯗꯔꯣ ꯍꯦꯛ ꯌꯦꯡꯊꯣꯛꯂꯨꯕꯗ ꯇꯥ ꯊꯝꯕꯧ ꯑꯣꯏꯔꯝꯃꯤ ꯍꯩꯃ ꯇꯥ ꯊꯝꯕꯧ ꯁꯣꯔꯥꯠ ꯂꯥꯛꯏꯅꯤ ꯑꯩꯁꯨ ꯂꯥꯛꯂꯤꯕꯅꯤꯅꯦ ꯁꯦ ꯁꯋꯥꯏꯗ ꯃꯇꯥꯏ ꯑꯁꯤꯗ ꯉꯥꯏꯍꯥꯛꯇꯪ ꯍꯣꯏ
Matai aduda makhoi ni changsinuna lepi thambona. Chaka charaklabro. Kainoda aina laise sorani. Hoine chummini adusu. Thoino nangbu ubase aigi thamoise. Thamoi kaidauraba. Inauta nauthokpagum ta thambau mi tani. Taroida adugi matang chade. Kashu kaide kai. Ho aikhoise hanurabani. Aidi pakra. Adu oiragana ama yenglo. Thoino nangbu kari khalibage. Haima ta thambau yam henjela ina. Thamoida takraba mamidi. Kumgi akan manungju kayana chamduna su kokpa leite. Ta thambau sorat mafamni haimi nangbo. Adudi thoino hayeng thilse. Nang aigi thainagi unafam. A chingyagi lampa. Thaibong makhongdo aduda lakbi. Aisu nangbu ngaijaramge. Karigino adudi ta thambau. Punsigi wari ligi nang tararo. Ta thambau haukraba wariga yamna panbiraklanuda. Aine hekta kapke taweba. Nanga thungna haudabagi ai ngasi phaba thamoise chaklibani khangu. Nangondagi aine hena chaklibani. Aidi khanglagi. Aidi khangmangam chaktuna adum lairagi. Adu oiragana ising punama paiduna joro joro haithaba taredana mai chaka do munanaba. Hera adudi nangshu. Ta thambau mina aikoi anida loina yengnarai. Ai changage. Ngahakta ngaikho kaidorage. Mina yenglibase ai ikaijai. Hera thoinu nangshu. Thaina lamtagi yawsangda. Nong na dichu. Thabal dichum. Nong hek hangbaga nangna hekta makok chingduna thabal chongki. Aduda nanthokibadu. Madudana ikaidraga haujikisina ikairiba. Matam matamgi wanida. Adudi nang hayeng soirakanu. Hoi hoi ai mawong yengagi. Kainu mawong yengaki haibabo asengba ma hairamu. Hoi yareba ai lakeba. Laktaba yaroi ko ai dingairam doribani. Asumna wari sanaraba matungda thoinu sorat mafamlamda changkre. Asum tawna numit asima haujinkre. Mathangi numitni. Numitna chap yungli thoinu magi phamungda lairi wakhalda asumna khalle. Aibu ngayak tumbana phagadoribra. Tumba yade. Tumnurabadi horen haukolakpa matamda pungse aataduna leiramlani. Ngarang ta thambongna hairakhibado. Ngasi nungthilda lao haibani. Ngayak chatbirudrabadi. Mana soidana aibu saukidoini. Ai tumlaroigeda. Phamungda sum leirabadi tumninglakpa tare haiduna thoinu haukolai. Magi mamong nupina mangoladuda fi sari thoinu na hai. Bema isu thoibadi mabu tumkraba zalo ahoima tumkhibada ngairi. Tumjara sanu adudi napana mukadomda chakre. Maninglomda wayani haina changki. Maningda haiba. Phare phare nangi phidu saja hau. Thoinu maninglomda chatli mathanda haijai. Kharangali haina tawbani. Matam lenphamga leiteda tawrise. Maningda hauba wapal marak aduda magi mapurwebana lairibadu ui. Mana hai. Ho makhoi pabong. Numit chap yungbasida karino. Wapal marak aduda changbiribadu ba. Lai tinaga chen batari me. Phaizauna makokto wapal marak tagi lithoraktuna hai. Hey, hanuraba aibu karamba laina pamduna chengadawribano. Adu boba hore nungthilda tawrabasu mayaidana. Ho nangdawna lemna leithokningdi ai. Hare hare. Aina kadaida lemna leithoknabage. Ho yare khangi tumina leiro. Tumina leibagi wangak nate. Nahan aina sel khara piyo haina haijakhiba adubu kamai tawbano. Ngasi piba yagadawribro. Masida phaizauna khumlai. Nangi seldo wama tona sida panbri yenge ko ai. Kari wana da makhoi pabo. Selbo wada panabro. Adu natrabadi aidi kadaidagi thigadawriba. Nangi selai haibado ai chap chana khangi ko. Khanglaba matungdani aina hairaklibase. Nungsanaga sabani khanaba mu horakanu ko changkhro chaloi mungda. Ho haida yaribro. Nangoda haidana ibu kanada hairuchu haibano. Ho nangi ta thambau haiba
nga ayai ba man bado mangonda har chu chalo ngasi ne aina sauning laktana magi manakta kok chatuna laikhrabadi nang kapcha hujani nang Phaijau na noktuna yong hanubi nang bo hauju bu kana na lobi ga dori ba nang di phajari he nako ga tang baduga kana na hana hoge ai wa yan ge tumina leyu ko Phaijau pairi ba thanga duna wa ama yan ba hobi thoinu na hai makhoi pabungi paksi da sel yawi haiba ai khangi ko phajana piyu haiba da yadradi ne lokthok charu jani hey paksi degi sel ga lokthok lam laba nang na pam yore khangu ko phajana haringe site ya biro ba matang chadi nang gi tho nang kaw bu togunu ko thaina ai gi phuri kaw degi sel lokthok lam bagi aina phubada na pam yo bu nang kha kaw ha yo nokja ningdra hanu thangsida kari thoe haiduna ngangjaba sarinu aidi harisini pida ba yaroi ko hayeng phawbogi manungda hek pidraba aina kai dorake yung asam na hairamduna mamai leiduna mangolumda mahak changkre Phaijauna masigi nupi asibu karamna ngangnarasigini magi wakhalda laisabi amadongna khallaga sum leibasibu kari ahal lama oibagi limna leite haibanida thoinu imungda changi magi kada changduna ai chatkibana phanida hangama palgi phanek machu ayak paduma sechille amubo furit ama lele higok machu gi phi ama ille yare da siwiredi sumaina ga phizol set pase thaina le saringi ta thambogu unaba chatpado yamna ningsingle matam dudadi thamoi kaise mathum marang hauradan sam kaise chengi aphut panaga luradan manam ga yamna nungsina na pada samjire yamaga theladan harau chatkri poni ko matam adabu ningsingduna mathanda nokjai thoinu maphimarol setpa loiraduna mapalda thorakle mapanda theliba mingsela duna mahak yengi yareda ai chathoraki chakki haina makhong hek thangtorakpaga mamanglomda Phaijau thorakle Phaijauna magi nupina maphinana setuna leiribadu uraduna hai kadai dunu ne nangbo mo thabak haidi kari thabak haidi thabak ni dana hai nangna suklamna koiba chatpa pamni ba sibu kari gino masibu kari kai ke nang dangna tawba laikai sida kana yauge kaino da migi matau tamda ga hinga tabana te Phaijauna munna yengduna isis hangama palma chugi phane ka selada amugo phurit amaga hai hanu thangdane aduguma phizol setlibadubo namai adu ikai drane he aidi kai tobagi ikai jadoiba se aina setke yauna setlibani yamna yengningde thuna changoi mungda aigi se thabak chatke haiduna thoraklibani nangi thabak to kari thabak no haiba ai khan thuna changoi mungda aina haiba wabuna tabidraga kari gi aina nangna haiba wa tagani aidi chatkani chakani harisini thoino ai nangbu phuning de ko hanu thangda phuning de harisini aina phajana hairingai dane imungda changhoro thoinu nama puroi bada suktok tuna yengduna chatni haiduna thoraklaba aibu chango kain changbirani he aidi chale ase haiduna yamna thuna makhong thangduna mahak chatkirame Phaijauna kayada usikhidabunu yungni hai nang yumda handi halakini dana thoinu wa amada tada kai chatkre Phaijau dari aduda phamtai masigi nupi asibu aibu karamna ngangnarasige langlena makubokta yengduna pabong imana tawrisi yam lale macha momo ekhoibu konsinduna legadaba matam asida mahangna irang tawduna leire bema ahal oirakpasida ipana mabu phuningdaduna phudaban wa akanba mata ngangdaban masida mana sumsum henjilak pabong asumna lehenbadi chumloi imana duna chatlibase kadaidana haibado yengthokpa chumgani ai yengi mana chatlibase kadaidano haibado ai yengi ko Phaijaw imungda changki pirol furit hongtoraktuna mapanda thorakle mamong nupida yengdana bema ai chaluki magi matungda inaruki mana kari tawi haibado ai yengluki Phaijaw mayumdagi thorakle awang pangna mahak haigalakle khara laptakna hangama palma chu ama oi maduda mana haijai ada hangama palma chu chetu nupi ma chatlibase thoinu oi batai
inagi ko matungda. Thoinu chatli, jing taba lambi adomda, mado haijinki. Ta thambaudubu lakraba zala. Manadi aibu yamna khanjabani. Ma soidana laklamganida. Mahak chatli, phaizauna. Karinu mana, jingdomda changlisibu. Sibu, masodum inay. Somdana chingyagi nakanda layba lampak aduda hauba, thaibong makong aduda famli. Thoinu bulakpra haiduna amumuk yengi. Mabu ngarangdi, lakya ni haramanise. Ainadi, ngantan hek laksiluri. Mapamase, yamna nushibanida. Mapamsidani, ma aina tatana unakiba. He ujao, nangnadi soidana, ma aigi nushiwarido khanglomgani. Ngasidi, panthung yaukidreko. Matam kuirabagi matungda, ngasi amo, nushibanida. Thoinu laktona thambaugi matungda leptona layre, tapna kaujay. Ta thambau, ay lae. Thambau, mamay sa laythore. Thoinu, kayam kuirabagi lakpa. Tumambaga thoadi, makeup ani ahum musuranida. Nathaudi laytana, nanangatana laga. Ay thamoy sina, chatlo sina bukhang mangamdaba sidane. Sese, sida pamtharo. Thoinu pamthay, phaizaw su yawshilagli. Ukha aduda thoinu na nupa amaga phamduna layribado mahak uri. Karino thoinu na tawrishina. Ukha sida nupa amaga phamlada. Nupa sina kanano. Kanano haidana munna yengi. Asidi mamang laykaygi thambonina. Thoinu, nangdi ma unariba oy. Kayadano yawni. Nangna numit khudingi chatliba sidi maga unaba. Khanganina. Aibu usitaba. Phaizaw yam thuna mahak changsilai. Thambongna tapna. Thaibong pambi asina hawriba makai. Thoinu, nang aigi nusi wari adumadi kauba khak ngamlaroi. Ta thambau. Hayo, nang ai nusidabra. Wahang ado onari. Ai hawjik mai chak phangli. Asi haiduna hikna kapthorakai. Thoinu na. Ta thambau, nang ado maina kapkanuba. Si, kapkanuba. Nang na kapase uraga ai su kapninga. Asi haiduna masu kappe. Thambau na. Nang ai khoida chakrasi. Ta thambau, madumadi ai ngamloi. Masi matangdi nang yabiyuba. Ta thambau, ai bu kari hairasige. Phaizauna matungda leptuna khanglau laurai. Kari, hai thambau, nang na hauji haikribado karino. Thambau ga thoinuga khangpre khangi. Matungda sat onthorai. Phaizaw leptuna lairamba adu mana oi. Phaizauna makha tai. Nang na aigi thoinu moi them tawduna kauthokpa. Nang ngasidi aigi khutta lanba taredana. Kainu da phaizaw, yam yetpiraganu ko. Makhoi pabong, lamhang asida karino. Kainu lamhang sida kainu haibabo. Ha? Lamhang asida nangna tawrungliba sibu karino. Aina khamba kayada kai nangna chakredudi. Masigi san huran maman nupa asi masiga una boire. Ha? Hera phaizaw, wagi wachum nang nasi. Chum nang haibabo karino. Hanu thangduda namai re kaidro. Kari to bagi kai jidoiba. Magi nupi de yengduna. Makhatana layradine, ai mi puninga kadore. Yumda jasila. Makhoi pabong. Phaizawna magi nupigi makhudang adu ta paidune chingi. Thambau na. Thoinu. Ta thambau. Karigi ta thambau. Jasila. Yumda yauda yauhisano. Khangani ba nang. Phaizawa sawba magaloina na magi nupibu chingduna mayum tamda pui. Thongal hek yaubaga sambal ama satoi. Aduga hekta thoinubu phuba hawi. Tawgidra hayo. Ha? Tawgidra hayo. Hanu thangda kanana irang tamni. Ha? Lam henba. Hayo. Tawgidra hayo. Kainu nupa. Ngawraba nangbo. Aduk chawba chayaduna kalladi aibu siba tari. Nangda halaga loiri. Asuk yamna lam henba. Asuk yamna wakhal tadrabanina phuba tabani. Amuksu kalle. Thoinu yum tamna chensili. Imoi bima naku neibu phuri ni he amukta kalune nangbo. Pi saramba langendo hagolaktuna. Pabong, yarese. Adumna phuba hongnade. Mana mama bu kalle phaizauna. Wakhal tadraba makai phugodabani. Ima,
ꯏꯃꯥꯁꯦ ꯑꯍꯜ ꯑꯣꯏꯔꯕꯅꯤ ꯋꯥꯈꯜ ꯐꯖꯅ ꯇꯥꯕ ꯌꯥꯔꯕꯅꯤ ꯏꯃꯥꯅ ꯁꯨꯝꯅ ꯇꯧꯕꯁꯦ ꯂꯩꯀꯥꯏ ꯃꯤꯌꯥꯝ ꯃꯃꯥꯡꯗ ꯅꯆꯥ ꯅꯃꯧ ꯑꯩꯈꯣꯏ ꯌꯥꯝꯅ ꯏꯀꯥꯏꯖꯩ ꯏꯕꯦꯝꯃ ꯋꯥꯈꯜ ꯇꯥꯕꯤꯔꯣ ꯏꯃꯥ ꯄꯥꯕꯨꯡꯁꯨ ꯁꯥꯎꯕꯅ ꯂꯣꯏꯔꯤ ꯊꯣꯏꯅꯨꯅ ꯀꯞꯇꯨꯅ ꯃꯈꯣꯏ ꯄꯥꯕꯨꯡ ꯑꯩ ꯂꯥꯟꯖꯈ꯭ꯔꯦ ꯃꯈꯣꯏ ꯄꯥꯕꯨꯡꯅ ꯌꯥꯗꯕ ꯊꯕꯛ ꯑꯃꯠꯇ ꯑꯩ ꯇꯧꯈ꯭ꯔꯔꯣꯏ ꯄꯥꯕꯨꯡ ꯆꯩꯗꯨ ꯊꯥꯗꯣꯛꯄꯤꯔꯣ ꯐꯩꯖꯥꯎꯅ ꯆꯩ ꯑꯗꯨ ꯅꯥꯀꯟꯗ ꯍꯨꯟꯗꯣꯛꯈꯤ ꯃꯇꯨꯡꯗ ꯍꯦꯛ ꯇꯧꯔꯕ ꯅꯪ ꯍꯤꯡꯗ꯭ꯔꯦ ꯍꯥꯏꯅ ꯈꯪꯉꯨꯀꯣ ꯏꯃꯥ ꯏꯃꯨꯡꯗ ꯆꯪꯉꯁꯤ ꯊꯣꯏꯅꯨ ꯋꯥꯈꯜ ꯇꯥꯔꯛꯂꯤ ꯃꯄꯨꯔꯣꯏꯕꯒꯤ ꯆꯩꯐꯨ ꯑꯃꯗ ꯋꯥꯈꯜ ꯄꯣꯞ ꯇꯥꯏ ꯍꯪꯒꯥꯝ ꯃꯄꯥꯜ ꯃꯆꯨꯒꯤ ꯐꯖꯈ꯭ꯔꯕ ꯐꯅꯦꯛꯁꯦ ꯄꯨꯡꯃꯣꯠ ꯍꯦꯛ ꯃꯣꯠꯂꯤꯗ ꯏꯃꯥ ꯑꯁꯤꯒꯨꯝꯕ ꯃꯆꯨꯁꯦ ꯁꯦꯠꯄꯤꯔꯅꯨ ꯑꯍꯜ ꯑꯃ ꯑꯣꯏꯅ ꯂꯦꯝꯅ ꯂꯩꯕꯤꯔꯣ ꯂꯥꯡꯂꯦꯟꯅ ꯃꯅꯦꯝꯕꯨ ꯏꯃꯨꯡꯗ ꯄꯨꯁꯤꯟꯈꯤ ꯊꯣꯏꯕꯅ ꯃꯄꯨꯗ ꯍꯪꯉꯤ ꯄꯨꯄꯨ ꯉꯁꯥꯏ ꯕꯨꯕꯣꯛꯇ ꯐꯨꯏꯗꯨ ꯀꯩꯒꯤꯅꯣ ꯅꯕꯣꯛ ꯑꯁꯤꯅꯅꯦ ꯂꯩꯁꯥꯕꯤ ꯁꯥꯔꯒ ꯅꯨꯄꯥ ꯎꯅꯔꯝꯕꯒꯤ ꯍꯥ ꯅꯕꯣꯛ ꯂꯩꯁꯥꯕꯤꯁꯦ ꯄꯨꯄꯨꯅ ꯐꯨꯗꯕꯅꯤ ꯑꯕꯣꯛ ꯂꯩꯁꯥꯕꯤ